picture is worth a thousand words." ꯋꯥꯍꯩ 1000ꯅ ꯐꯣꯡꯗꯣꯛꯄ ꯉꯝꯗꯕ ꯋꯥꯐꯝ, ꯏꯃꯦꯖ ꯑꯃꯅ, ꯄꯤꯛꯆꯔ ꯑꯃꯅ, ꯚꯤꯖꯨꯋꯦꯜ ꯑꯃꯅ ꯐꯣꯡꯗꯣꯛꯂꯤ꯫ ꯉꯁꯤ ꯈꯨꯔꯥꯏ ꯆꯥꯏꯊꯕꯤ ꯂꯩꯔꯛꯀꯤ ꯂꯩꯔꯛ ꯃꯆꯤꯟꯗ ꯂꯩꯔꯤꯕ ꯁꯥꯏꯟ ꯕꯣꯔꯗ, ꯔꯣꯗ ꯀ꯭ꯂꯣꯖ ꯅꯠꯇ꯭ꯔꯒ ꯈꯥꯔꯤꯕ ꯁꯝꯕꯜ ꯑꯁꯤꯅ ꯀꯔꯝꯕ ꯃꯈꯜꯒꯤ ꯋꯥꯍꯟꯊꯣꯛ, ꯃꯤꯅꯤꯡ ꯑꯃ ꯄꯤꯅꯕ ꯍꯣꯠꯅꯔꯤꯒꯦ ꯍꯥꯏꯕꯗꯨ ꯉꯁꯤꯒꯤ ꯑꯦꯄꯤꯁꯣꯗ ꯑꯁꯤꯗ ꯈꯪꯃꯤꯟꯅꯔꯁꯤ꯫ So welcome to yet another episode of ꯂꯩꯀꯥꯏꯒꯤ ꯋꯥꯀꯠ, presented by Impact News. ꯇꯥꯗꯕ ꯇꯥꯍꯧꯔꯣ, ꯎꯗꯕ ꯎꯍꯧꯔꯣ꯫ ꯇꯥꯃꯣ, ꯂꯩꯀꯥꯏꯁꯤꯒꯤ ꯑꯣꯏꯕ ꯃꯔꯨꯑꯣꯏꯕ ꯄ꯭ꯔꯣꯕ꯭ꯂꯦꯝꯁꯤ ꯀꯔꯤ ꯑꯣꯏꯗꯣꯏꯅꯣ? ꯂꯩꯀꯥꯏꯁꯤꯒꯤ ꯂꯩꯔꯤꯕ ꯃꯔꯨꯑꯣꯏꯕ ꯄ꯭ꯔꯣꯕ꯭ꯂꯦꯝꯗꯤ ꯂꯝꯕꯤꯁꯤꯃꯅꯦ, ꯑꯗꯨꯗꯤ ꯏꯁꯤꯡꯅꯦ꯫ ꯍꯧꯖꯤꯛ ꯍꯧꯖꯤꯛ ꯂꯝꯕꯤꯁꯤꯗ ꯂꯩꯔꯤꯕ ꯐꯤꯕꯝꯁꯤ ꯅꯣꯏꯁꯨ ꯎꯔꯤꯁꯤ ꯉꯥꯏ꯫ ꯑꯗꯣ ꯃꯃꯥꯡ ꯆꯍꯤ ꯁꯦꯞꯇꯦꯝꯕꯔ ꯊꯥꯗ, ꯁꯦꯞꯇꯦꯝꯕꯔ ꯊꯥꯒꯤ ꯍꯧꯒꯠꯂꯛꯄꯗ ꯑꯩꯈꯣꯏ ꯂꯩꯀꯥꯏ ꯋꯥꯀꯠ ꯇꯤꯝꯅ ꯍꯥꯏꯔꯤꯕ ꯆꯥꯏꯊꯕꯤ ꯂꯩꯔꯛꯁꯤꯗ ꯂꯥꯛꯆꯔꯝꯃꯤ꯫ ꯃꯇꯝꯗꯨꯗ ꯂꯩꯔꯛꯀꯤ ꯐꯤꯕꯝ ꯑꯗꯨꯝ ꯐꯠꯍꯧꯗꯕꯅꯤ꯫ ꯑꯗꯨꯒ ꯁꯦꯞꯇꯦꯝꯕꯔ ꯊꯥꯒꯤ ꯃꯌꯥꯏ ꯆꯜꯂꯛꯄ ꯑꯗꯨꯋꯥꯏꯗꯒꯤ ꯈꯣꯡꯖꯪ ꯆꯪꯁꯤꯟꯕ ꯍꯧꯔꯦ ꯂꯩꯀꯥꯏ ꯃꯤꯌꯥꯝꯅ ꯂꯝꯕꯤ ꯁꯦꯝꯕꯤꯌꯨ ꯍꯥꯏꯗꯅ꯫ ꯑꯗꯨꯒ ꯐꯦꯕ꯭ꯔꯨꯋꯥꯔꯤ ꯊꯥꯗ, ꯐꯦꯕ꯭ꯔꯨꯋꯥꯔꯤ ꯊꯥꯒꯤ ꯇꯥꯔꯤꯛ 26 ꯑꯅ ꯊꯥꯖꯩ, ꯃꯁꯤꯗꯒꯤ ꯂꯝꯕꯤꯁꯦ ꯑꯩꯈꯣꯏ ꯁꯨꯃꯥꯏꯅ ꯔꯣꯗ ꯀ꯭ꯂꯣꯖ ꯀꯥꯏꯅ ꯑꯩꯈꯣꯏꯒꯤ, ꯀꯩ ꯍꯥꯏꯇꯥꯔꯦ, ꯁꯝꯕꯜ ꯈꯥꯖꯤꯜꯂꯒ ꯃꯤ ꯆꯪꯍꯟꯗ꯭ꯔꯦ꯫ ꯂꯩꯀꯥꯏ ꯃꯤꯌꯥꯝ ꯌꯥꯝ ꯁꯥꯎꯔꯦ, ꯂꯝꯕꯤꯁꯦ ꯁꯦꯝꯕꯤꯔꯣ ꯍꯥꯏꯗꯅ꯫ ꯑꯗꯨꯕꯨ ꯍꯧꯖꯤꯛ ꯐꯥꯎꯒꯤ ꯑꯣꯏꯅꯗꯤ ꯅꯨꯡ ꯈꯔ ꯍꯥꯏꯔꯛꯄꯒꯤ ꯃꯑꯣꯡꯗꯤ ꯎꯔꯦ꯫ ꯂꯝꯕꯤꯁꯦ ꯇꯁꯦꯡꯅ ꯁꯦꯝꯗꯧ ꯃꯥꯜꯂꯤꯕ꯭ꯔꯥ? ꯀꯔꯤ, ꯀꯃꯥꯏꯅ ꯈꯟꯕꯤꯒꯦ? ꯃꯁꯤꯒꯤ ꯐꯤꯕꯝꯃꯛ ꯌꯧꯁꯤꯜꯂꯛꯑꯕꯗꯤ ꯁꯦꯝꯒꯗ꯭ꯔꯥ ꯁꯦꯝꯃꯣꯏꯗ꯭ꯔꯥ ꯍꯥꯏꯗꯨꯕꯨ ꯁꯦꯝꯒꯗꯕꯒꯤ ꯃꯑꯣꯡꯗꯤ ꯃꯥꯜꯂꯦ꯫ ꯁꯤꯗꯤꯃꯛ ꯊꯥꯖꯤꯜꯂꯁꯤꯔ ꯈꯪꯗꯦ꯫ ꯂꯝꯕꯤꯁꯦ ꯁꯦꯝꯕꯒꯤ ꯃꯑꯣꯡ ꯑꯃ ꯂꯥꯛꯏ, ꯑꯗꯨꯕꯨ ꯇꯁꯦꯡꯅ ꯁꯦꯝꯂꯛꯀꯗꯧꯔꯤꯕ꯭ꯔꯥ, ꯁꯦꯝꯂꯛꯂꯣꯏꯗꯧꯔꯤꯕ꯭ꯔꯥ, ꯁꯦꯝꯂꯛ ꯇꯥꯔꯒꯅ ꯀꯌꯥꯝ ꯀꯨꯏ ꯆꯪꯗꯣꯏꯅꯣ ꯍꯥꯏꯕꯒꯤ ꯇꯪꯗꯥꯡꯕ ꯑꯃꯗꯤ ꯈꯪꯗ꯭ꯔꯤ꯫ ꯄꯥꯕꯨꯡꯗ ꯍꯪꯖꯒꯦ, ꯄꯥꯕꯨꯡ, ꯂꯝꯕꯤꯁꯦ ꯁꯦꯝꯃꯛꯇꯧ ꯃꯥꯜꯂꯤꯕꯣ? ꯂꯝꯕꯤꯁꯤ ꯁꯦꯝꯒꯗꯕꯗꯤ ꯃꯥꯟꯗꯦꯅꯦ ꯑꯩꯗꯤ꯫ ꯃꯌꯥꯝꯅꯁꯨ ꯋꯥꯀꯠꯁꯦ ꯍꯥꯏꯖꯔꯕꯅꯤ, ꯍꯥꯏꯖꯔꯕꯅꯤ, ꯑꯗꯣ ꯀꯩꯁꯨ ꯃꯣꯏꯅ ꯊꯧꯁꯥ ꯋꯥꯗꯅ ꯂꯩꯕꯅꯤꯅ ꯑꯩꯈꯣꯏꯅ ꯁꯦꯝꯒꯗꯕ ꯃꯥꯟꯗ꯭ꯔꯦ꯫ ꯑꯗꯨꯅ ꯄꯨꯟꯁꯤ ꯆꯨꯞꯄ ꯂꯝꯕꯦꯟ ꯑꯁꯤ ꯒꯥꯔꯤ ꯆꯠꯍꯜꯂꯣꯏꯗꯕ ꯃꯥꯜꯂꯦ ꯑꯩꯈꯣꯏꯅ, ꯂꯩꯀꯥꯏꯒꯤ ꯃꯤꯅ꯫ ꯂꯝꯕꯤꯁꯦ ꯁꯦꯝꯕꯤꯗ꯭ꯔꯃꯤꯅ ꯄꯨꯟꯁꯤ ꯆꯨꯞꯄꯒꯤ ꯑꯣꯏꯅ ꯁꯤ ꯂꯝꯕꯤꯁꯦ ꯊꯤꯡꯖꯤꯜꯂꯅꯦꯕ ꯂꯩꯀꯥꯏ ꯃꯤꯅ꯫ ꯑꯣ, ꯑꯁꯦꯡꯕꯅꯤꯅꯦ ꯑꯩꯒꯤ ꯋꯥꯈꯜ꯫ ꯍꯥꯟꯅ ꯀꯨꯠꯂꯤꯕ ꯀꯩꯅꯣꯁꯤꯡꯁꯤ ꯐꯖꯅ ꯄꯣꯠꯍꯣꯜꯁꯤꯡꯁꯤ ꯃꯦꯟꯁꯤꯜꯂꯣ, ꯑꯗꯨꯒ ꯂꯣꯏꯅ ꯇꯛꯈꯥꯏꯔꯣ, ꯂꯩꯇꯦꯝ ꯃꯥꯟꯅꯔꯕ ꯃꯇꯨꯡꯗ, ꯑꯗꯣ ꯄꯀꯥ ꯐꯖꯅ ꯂꯧꯔꯣ, ꯄꯀꯥ ꯂꯧꯔꯕ ꯃꯇꯨꯡꯗ ꯀꯣꯏꯂꯥꯁ ꯊꯥꯎ ꯍꯥꯏꯕꯅꯦꯕ꯫ ꯑꯗꯣ ꯀꯩꯒꯨꯝꯕ ꯄꯣꯠꯍꯣꯜꯁꯤꯡꯁꯤ ꯀꯧ ꯀꯧꯇꯪ ꯃꯦꯟꯁꯤꯜꯂꯒ ꯀꯗꯔꯗ ꯇꯣꯛꯈꯤꯕ ꯑꯣꯏꯇꯥꯔꯒꯗꯤ ꯑꯃꯨꯛ ꯊꯤꯡꯖꯤꯟꯒꯅꯤ꯫ ꯂꯝꯕꯤ ꯊꯣꯡꯁꯤꯗꯪ ꯐꯔꯒꯗꯤ ꯑꯩꯈꯣꯏ ꯂꯣꯏ ꯆꯥꯎꯈꯠꯂꯦꯕ꯫ ꯑꯗꯣ ꯂꯝꯕꯤꯁꯤꯗꯪ ꯍꯥꯟꯅ ꯐꯅꯕ ꯑꯝꯇ ꯇꯧꯕꯤꯌꯨ ꯍꯥꯏꯕꯅꯦꯕ ꯑꯩꯈꯣꯏꯅ ꯍꯥꯏꯔꯤꯁꯦ꯫ ꯑꯗꯣ ꯀꯨꯏꯅ ꯂꯣꯀꯦꯜ MLAꯅ ꯇꯥꯗꯅ ꯂꯩꯕꯁꯤꯗ ꯍꯟꯗꯛꯁꯦ ꯈꯤꯇꯪ ꯇꯥꯕꯤꯕꯗꯧꯅꯁꯨ ꯇꯧꯋꯦ꯫ ꯇꯥꯕꯤꯕꯗꯧꯅ ꯇꯧꯕꯁꯤꯗ ꯑꯃꯨꯛ ꯄ꯭ꯔꯖꯥꯒꯤ ꯄꯦꯟꯅꯕ ꯑꯃꯨꯛ ꯇꯧꯗ꯭ꯔꯒꯗꯤ ꯃꯥꯁꯨ ꯑꯩꯈꯣꯏꯅ ꯑꯦꯛꯁꯦꯞ ꯇꯧꯕ ꯉꯝꯃꯣꯏ꯫ ꯇꯥꯕꯤꯕ ꯇꯥꯔꯒꯁꯨ, ꯂꯩꯀꯥꯏꯒꯤ ꯃꯤꯌꯥꯝꯅ ꯑꯁꯨꯛ ꯀꯨꯏꯅ ꯈꯣꯡꯖꯪ ꯆꯪꯁꯤꯟꯗꯨꯅ ꯗꯤꯃꯥꯟ ꯇꯧꯔꯛꯂꯤꯕ ꯂꯝꯕꯤꯁꯦ ꯐꯖꯅ ꯁꯦꯝꯕꯤꯌꯨ ꯍꯥꯏꯕꯒꯤ ꯋꯥꯐꯝꯁꯤ, ꯃꯗꯨꯒꯤ ꯑꯣꯟꯅ ꯇꯩꯅꯕꯗ ꯁꯦꯝꯕꯤꯔꯛꯄ ꯇꯥꯔꯒꯗꯤ ꯃꯗꯨꯁꯨ ꯂꯩꯀꯥꯏꯒꯤ ꯃꯤꯌꯥꯝꯅ ꯌꯥꯕ ꯉꯝꯂꯣꯏ ꯍꯥꯏꯕꯒꯤ ꯋꯥꯐꯝ ꯂꯥꯛꯏ꯫ ꯏꯆꯦ ꯍꯣꯏꯗꯁꯨ ꯍꯪꯖꯒꯦ, ꯏꯆꯦ, ꯂꯩꯀꯥꯏꯒꯤ ꯂꯝꯕꯤꯁꯤꯕꯨ ꯇꯁꯦꯡꯅ ꯁꯦꯝꯃꯛꯇꯧ ꯃꯥꯜꯂꯤꯕꯣ? ꯑꯗꯣ ꯏꯊꯥ ꯊꯥꯖꯗꯦꯗ, ꯁꯦꯝꯒꯗꯕ ꯃꯥꯟꯗꯦ꯫ ꯑꯩꯈꯣꯏꯅ ꯑꯁꯨꯛ ꯀꯨꯏꯅ ꯈꯣꯡꯖꯪ ꯆꯪꯁꯤꯜꯂꯛꯄꯁꯦ, ꯉꯁꯤ ꯐꯥꯎꯕ ꯍꯟꯅ ꯌꯦꯡꯂꯛꯇꯕꯁꯦ ꯑꯩꯈꯣꯏ ꯌꯥꯝ ꯄꯦꯟꯗꯦ꯫ ꯑꯗꯣ ꯑꯁ꯭ꯋꯥꯏꯗ ꯅꯨꯡ ꯈꯔ ꯊꯥꯕꯗꯤ ꯍꯧꯔꯦ ꯍꯥꯏ, ꯃꯁꯤ ꯁꯦꯝꯃꯛꯇꯧꯕꯒꯤ ꯃꯑꯣꯡ ꯃꯥꯜꯂꯤꯕ꯭ꯔꯥ? ꯅꯨꯡꯁꯤꯁꯨ ꯂꯣꯏ ꯊꯥꯔꯝꯕ ꯅꯠꯇꯦ, ꯃꯇꯦꯛ ꯑꯃꯈꯛ ꯊꯥꯔꯝꯕ ꯑꯗꯨꯝ ꯇꯣꯛꯈ꯭ꯔꯦ꯫ ꯑꯧ, ꯉꯁꯤꯁꯦ ꯅꯨꯡ ꯈꯔ ꯊꯥꯕ ꯎꯏ, ꯑꯗꯣ ꯀꯅꯥꯅ ꯊꯥꯔꯤꯕꯅꯣ ꯍꯥꯏꯕꯁꯨ ꯑꯩꯈꯣꯏ ꯈꯪꯕ ꯉꯝꯗ꯭ꯔꯤ꯫ ꯉꯔꯥꯡ ꯅꯨꯡꯗꯥꯡꯁꯨ ꯉꯁꯤ ꯑꯌꯨꯛꯁꯨ ꯅꯣꯡ ꯈꯔ ꯇꯥꯈꯤ꯫ ꯂꯩꯀꯥꯏꯒꯤ ꯏꯔꯝ ꯅꯥꯂꯥꯁꯤꯁꯨ, ꯍꯥꯏꯗꯤ ꯏꯁꯤꯡꯁꯤ ꯏꯆꯦꯟ ꯆꯦꯟꯗꯕꯅꯤꯅ ꯂꯝꯕꯤꯗ ꯑꯣꯏꯅ ꯂꯣꯏ ꯆꯦꯟꯁꯤꯜꯂꯛꯄꯒꯤ ꯃꯑꯣꯡ ꯑꯃ ꯍꯥꯏꯐꯦꯠ ꯎꯕ ꯍꯧꯔꯦ꯫ ꯅꯣꯡ ꯈꯤꯇꯪ ꯀꯟ ꯆꯨꯔꯗꯤ ꯀꯃꯥꯏꯅ ꯇꯧꯔꯤꯒꯦ ꯁꯤꯕꯣ? ꯑꯁ, ꯆꯠꯄꯒ ꯑꯉꯥꯡ ꯂꯥꯏꯔꯤꯛ ꯂꯥꯏꯁꯨ ꯇꯝꯕ ꯆꯠꯄ ꯌꯥꯗꯦ, ꯑꯗꯒꯤ ꯂꯩꯈꯣꯝ ꯂꯩꯅꯥꯡ ꯊꯣꯛꯇꯅꯕꯀꯣ ꯌꯥꯗꯦ꯫ ꯑꯩꯈꯣꯏ ꯑꯁꯤ ꯊꯤꯡꯖꯤꯟꯕꯗꯒꯤ ꯈꯤꯇꯪꯗꯤ ꯐꯩꯌꯦꯅ ꯈꯜꯂꯦ꯫ ꯂꯝꯕꯤ ꯊꯤꯡꯖꯤꯟꯈꯤꯕꯁꯤꯗꯒꯤ ꯈꯤꯇꯪ ꯐꯔꯦ, ꯍꯥꯏꯗꯤ ꯒꯥꯔꯤ ꯆꯠꯊꯣꯛ ꯆꯠꯁꯤꯟ ꯇꯧꯗ꯭ꯔꯕꯅꯤꯅ ꯂꯩꯈꯣꯝ ꯂꯩꯅꯥꯡ ꯈꯤꯇꯪ ꯊꯣꯛꯄꯗꯤ ꯐꯔꯦ, ꯑꯗꯨꯕꯨ ꯏꯁꯤꯡ ꯆꯥꯎꯁꯤꯟꯕꯗꯤ ꯂꯦꯞꯇ꯭ꯔꯤ꯫ ꯑꯗꯨꯕꯨ ꯂꯝꯕꯤꯁꯦ ꯁꯦꯝꯗ꯭ꯔꯤꯉꯩꯗ ꯅꯥꯂꯥꯁꯦ ꯍꯥꯟꯅ ꯁꯦꯝꯕꯒꯤ ꯃꯊꯧ ꯇꯥꯗꯣꯔꯤꯕ꯭ꯔꯥ, ꯅꯠꯇ꯭ꯔꯒ ꯂꯝꯕꯤ ꯍꯥꯟꯅ ꯁꯦꯝꯃꯒ ꯅꯥꯂꯥ ꯀꯣꯟꯅ ꯁꯦꯝꯕꯒꯤ ꯐꯤꯕꯝ ꯂꯩꯗꯣꯏꯔꯥ? ꯃꯁꯤ ꯈꯪꯗꯦ, ꯀꯔꯤ ꯍꯥꯏꯅ, ꯀꯔꯝꯕ ꯃꯑꯣꯡꯗ ꯁꯦꯝꯃꯛꯀꯗꯣꯏꯅꯣ ꯍꯥꯏꯕꯗꯣ ꯑꯩꯈꯣꯏ ꯈꯪꯕ ꯉꯝꯗ꯭ꯔꯤ꯫ ꯗ꯭ꯔꯦꯟ ꯁꯦꯝꯕꯤꯕ, ꯑꯗꯒꯤ ꯂꯩꯔꯛꯁꯤ ꯐꯖꯅ ꯀꯣꯏꯂꯥꯁ ꯊꯥꯕꯤꯕ, ꯁꯤꯅꯤ ꯑꯩꯈꯣꯏꯅ ꯄꯥꯝꯃꯤꯁꯦ꯫ ꯉꯁꯤ ꯑꯌꯨꯛꯇ ꯅꯨꯡ ꯈꯔ ꯍꯩꯕ ꯍꯧꯔꯝꯃꯦ ꯑꯁ꯭ꯋꯥꯏ ꯃꯃꯥꯡ ꯃꯅꯤꯡꯂꯣꯝ ꯊꯪꯕ, ꯍꯥꯏꯗꯤ ꯁꯂꯥꯟꯊꯣꯡꯂꯣꯝ ꯆꯠꯈꯤꯕ ꯂꯝꯕꯤꯔꯣꯝꯗ꯫ ꯑꯗꯨꯕꯨ ꯃꯁꯤ ꯇꯁꯦꯡꯅ ꯅꯨꯡꯁꯦ ꯂꯣꯏꯅꯃꯛ ꯍꯩꯗꯣꯏꯔꯥ ꯍꯩꯔꯣꯏꯗꯣꯏꯔꯥ ꯍꯥꯏꯕꯒꯤ ꯐꯤꯕꯝꯗꯤ ꯎꯗ꯭ꯔꯤ꯫ ꯑꯃꯨꯛ ꯊꯥꯕꯁꯤ ꯂꯦꯞꯈ꯭ꯔꯦ꯫ ꯑꯗꯨꯅ ꯂꯝꯕꯤꯁꯦ ꯁꯦꯝꯃꯛꯇꯧ ꯃꯥꯜꯂꯤꯕ, ꯏꯃꯥ? ꯑꯁ, ꯃꯥꯟꯗꯦ꯫ ꯁ꯭ꯋꯥꯏꯗ ꯇꯣꯛꯊꯣꯛꯈꯤꯗꯧ ꯃꯥꯜꯂꯤ꯫ ꯉꯍꯥꯟꯃꯨꯛꯁꯨ ꯒꯥꯔꯤ ꯄꯣꯔ ꯊꯥꯔ ꯇꯣꯛꯊꯣꯛꯈꯤ꯫ ꯑꯣ, ꯁꯨꯃꯥꯏꯅ ꯅꯨꯡ ꯊꯥꯕ ꯂꯩꯈ꯭ꯔꯦ ꯃꯃꯥꯡꯗ? ꯑꯧ, ꯁꯨꯃꯥꯏꯅ ꯑꯃꯈꯛꯇꯪ ꯊꯥꯔ ꯑꯗꯨꯝ ꯇꯣꯛꯈ꯭ꯔꯦ꯫ ꯂꯝꯕꯤꯁꯤꯕꯨ ꯁꯦꯝꯃꯛꯇꯧ ꯃꯥꯜꯂꯤꯕꯣ? ꯃꯁꯤ ꯀꯌꯥ ꯊꯥꯖꯗ꯭ꯔꯦ꯫ ꯃꯁꯤ ꯑꯩ ꯍꯦꯛ ꯈꯪꯉꯛꯄꯗꯒꯤ ꯂꯝꯕꯤꯒꯤ ꯐꯤꯕꯝꯁꯦ ꯁꯨꯃꯥꯏꯅ ꯑꯗꯨꯝ ꯂꯩꯔꯝꯃꯦ꯫ ꯑꯗꯨꯅ ꯍꯧꯖꯤꯛ ꯁꯦꯝꯃꯛꯀꯅꯤ ꯍꯥꯏꯕꯗꯤ ꯊꯥꯖꯗ꯭ꯔꯦ꯫ ꯅꯨꯡꯗꯤ ꯑꯗꯨꯝ ꯃꯁꯤ ꯆꯍꯤ 5ꯒꯤ ꯃꯅꯨꯡꯗ ꯑꯃꯨꯛꯀꯗꯤ ꯍꯩꯔꯛꯑꯦꯀꯣ꯫ ꯑꯗꯨꯒ ꯀꯣꯏꯂꯥꯁ ꯑꯣꯏꯅꯗꯤ ꯊꯥꯗꯤ ꯊꯥꯔꯛꯇ꯭ꯔꯤ꯫ ꯅꯨꯡꯗꯤ ꯑꯗꯨꯝ ꯍꯩꯔꯤ, ꯑꯗꯨ ꯀꯣꯏꯂꯥꯁ ꯑꯣꯏꯅꯗꯤ ꯊꯥꯔꯛꯇꯦ꯫ ꯃꯔꯝ ꯑꯗꯨꯅ ꯃꯃꯥꯡꯗ, ꯃꯃꯥꯡ ꯆꯍꯤ ꯀꯌꯥꯗꯒꯤ ꯂꯩꯔꯛꯂꯤꯕ ꯂꯝꯕꯤꯒꯤ ꯐꯤꯕꯝꯗꯣ ꯍꯧꯖꯤꯛꯁꯨ ꯑꯗꯨꯃꯛ ꯂꯩꯔꯤ꯫ ꯏꯃꯥ, ꯀꯥꯏ ꯆꯠꯄꯤꯔꯨꯏꯅꯣ? ꯆꯠꯂꯨꯕꯅꯦ꯫ ꯂꯝꯕꯤꯁꯤꯕꯨ ꯁꯦꯝꯃꯛꯇꯧ ꯃꯥꯜꯂꯤꯕꯣ? ꯑꯧ, ꯁꯦꯝꯃꯛꯀꯗ꯭ꯔꯥ ꯍꯥꯏꯅ ꯈꯟꯕꯅꯦ, ꯑꯗꯨ ꯈꯪꯗꯦꯅꯦ꯫ ꯂꯝꯕꯤ ꯅꯨꯡꯉꯥꯏꯇ꯭ꯔꯤꯉꯩꯁꯤꯗ ꯅꯣꯡ ꯆꯨꯔꯛꯄ, ꯑꯩꯈꯣꯏ ꯅꯣꯡꯖꯨ ꯄꯟꯊꯥꯁꯦ ꯍꯧꯔꯛꯑꯃꯤꯅ ꯀꯥ ꯍꯦꯟꯅ ꯅꯨꯡꯉꯥꯏꯇꯕꯒꯤ ꯃꯑꯣꯡ ꯑꯃ ꯂꯩꯔꯦ ꯂꯩꯀꯥꯏꯁꯤꯗ꯫ ꯑꯗꯨꯕꯨ ꯂꯩꯀꯥꯏꯁꯤꯗ ꯂꯝꯕꯤ ꯆꯪꯕ ꯌꯥꯔꯣꯏ ꯍꯥꯏꯗꯅ ꯊꯤꯡꯖꯤꯟꯈꯤꯕꯁꯨ ꯀꯨꯏꯔꯕꯅꯤ꯫ ꯏꯃꯥ, ꯂꯝꯕꯤꯁꯤꯕꯨ ꯁꯦꯝꯃꯛꯇꯧ ꯃꯥꯜꯂꯤꯕꯣ? ꯂꯝꯕꯤꯁꯦ ꯈꯪꯗꯦ, ꯍꯣꯔꯦꯟꯒ ꯍꯌꯦꯡꯒ ꯇꯧꯔꯒ ꯑꯗꯨꯝ ꯂꯩ, ꯁꯨꯡꯊꯥ ꯍꯦꯛ ꯊꯥꯖꯗꯦ꯫ ꯑꯗꯣ ꯁꯦꯝꯃꯛꯑꯅꯤ ꯀꯥꯏꯅ ꯍꯥꯏꯈꯤꯕꯗꯤ ꯂꯩꯔꯕꯣ? ꯁꯦꯝꯃꯅꯤ, ꯁꯦꯝꯃꯅꯤ ꯍꯥꯏꯗꯅ ꯆꯍꯤ 2-3 ꯁꯨꯔꯦ ꯉꯁꯤꯐꯥꯎ ꯈꯥꯡꯉꯒ ꯂꯩꯔꯛꯏꯁꯦ꯫ ꯑꯗꯣ ꯍꯟꯗꯛ ꯁꯝꯃꯜꯒ ꯈꯥꯖꯤꯟꯕ ꯃꯇꯨꯡꯗ ꯁꯣꯏꯗꯅ ꯁꯦꯝꯃꯅꯤ ꯍꯥꯏꯕꯒꯤ ꯊꯥꯖꯕ ꯄꯤꯔꯛꯈꯤꯕ ꯂꯩꯔꯕ ꯖꯥꯠꯂꯥ? ꯊꯥꯖꯕ ꯍꯥꯏꯕꯕꯨꯀꯣ, ꯃꯁꯥꯃꯛ ꯑꯗꯨꯝ ꯅꯨꯡꯒ ꯆꯥꯏꯒꯗꯒꯤ ꯇꯧꯔꯝꯃꯕꯅꯦꯕ꯫ ꯑꯗꯣ ꯑꯩꯈꯣꯏꯅ ꯆꯥꯏꯕ ꯌꯥꯔꯣꯏ, ꯂꯝꯕꯤ ꯁꯦꯝꯕ ꯌꯥꯔꯣꯏꯅ ꯍꯜꯍꯟꯈꯤꯕꯅꯦ꯫ ꯅꯨꯡꯗꯣ ꯀꯅꯥꯅ ꯊꯥꯗꯣꯏꯅꯣ, ꯃꯁꯛ ꯃꯇꯧ ꯈꯪꯗꯕꯅꯤꯅ ꯅꯨꯡ ꯊꯥꯗꯔꯝꯒꯅꯣꯅ ꯑꯩꯈꯣꯏꯅ ꯊꯥꯍꯟꯗꯕꯅꯦꯕ꯫ ꯑꯗꯨꯏ ꯃꯇꯨꯡ ꯇꯥꯔꯛꯄꯗꯩ ꯉꯁꯤꯐꯥꯎꯗꯤ ꯑꯗꯨꯝ ꯈꯥꯔꯒ ꯂꯩꯔꯤꯁꯤꯅꯤ꯫ ꯑꯣꯀꯦ, ꯂꯥꯛꯏꯕ ꯅꯨꯡꯁꯦ ꯀꯅꯥ ꯄꯤꯔꯛꯏꯅꯣ ꯈꯪꯗꯕꯩ ꯋꯥꯔꯣ? ꯈꯪꯗꯕ꯫ ꯃꯁꯛ ꯈꯪꯗꯦꯕ꯫ ꯉꯁꯤ ꯑꯌꯨꯛ ꯈꯔ ꯅꯨꯡ ꯈꯔ ꯊꯥꯔꯝꯃꯦ ꯍꯥꯏꯁꯤꯗꯤ? ꯁꯤ ꯀꯅꯥꯅ ꯊꯥꯔꯝꯕ ꯅꯨꯡꯅꯣ ꯎꯍꯧꯗꯦ꯫ ꯀꯔꯝꯕ ꯇꯥꯏꯃꯤꯡꯗ ꯊꯥꯗꯔꯝꯕꯅꯣ, ꯀꯅꯥꯅ ꯊꯥꯗꯔꯝꯃꯣ ꯍꯥꯏꯕꯒꯤ ꯀꯩꯅꯣ ꯃꯃꯤꯁꯨ ꯇꯥꯗ꯭ꯔꯦ, ꯂꯩꯀꯥꯏ ꯃꯤꯌꯥꯝꯗ ꯈꯪꯕ ꯂꯩꯇ꯭ꯔꯦ꯫ ꯃꯔꯝ ꯑꯗꯨꯅ ꯀꯅꯥꯅ ꯁꯦꯝꯕꯤꯗꯣꯏꯅꯣ, ꯀꯔꯝꯕ ꯃꯇꯝꯗ ꯁꯦꯝꯕꯤꯗꯣꯏꯅꯣ ꯍꯥꯏꯕ ꯇꯪꯗꯥꯡꯕ ꯁꯦꯝꯕꯤꯒꯗꯕ ꯃꯤꯒꯤ ꯃꯁꯛꯇꯨ ꯈꯪꯗ꯭ꯔꯒꯗꯤ ꯂꯝꯕꯤꯁꯤ ꯁꯦꯝꯕꯤꯕ ꯌꯥꯔꯣꯏ ꯍꯥꯏꯗꯨꯅ ꯂꯩꯀꯥꯏ ꯃꯤꯌꯥꯝꯅꯁꯨ ꯊꯤꯡꯉꯤ꯫ ꯄꯣꯠꯇꯤ ꯌꯥꯝ ꯁꯤꯠꯂꯝꯗꯧ ꯃꯥꯜꯂꯦ ꯇꯥꯃꯣ ꯍꯣꯏꯁꯦ꯫ ꯑꯗꯣ ꯂꯝꯕꯤꯁꯦ ꯀꯃꯥꯏꯅ ꯇꯧꯔꯤꯒꯦ? ꯑꯁ, ꯂꯝꯕꯤꯗꯤ ꯅꯨꯡꯉꯥꯏꯇ꯭ꯔꯦ꯫ ꯉꯔꯥꯡ ꯅꯍꯥꯟꯗꯩꯗꯤ ꯅꯨꯡ ꯈꯔ ꯈꯔ ꯆꯥꯏ ꯍꯧꯔꯦ꯫ ꯀꯅꯥ ꯆꯥꯏꯅꯣꯁꯨ ꯈꯪꯗꯦ꯫ ꯗ꯭ꯔꯦꯟ ꯅꯨꯡ ꯀꯩ ꯃꯌꯥꯝꯁꯦ ꯑꯃꯨꯛꯇ ꯀꯣꯊꯣꯛꯅꯕ, ꯅꯠꯇ꯭ꯔꯗꯤ ꯂꯝꯕꯤꯁꯤ ꯁꯦꯝꯃꯒꯁꯨ ꯀꯥꯟꯅꯔꯣꯏꯕ꯫ ꯑꯗꯨ ꯃꯁꯤ ꯗ꯭ꯔꯦꯟꯁꯦ ꯍꯥꯟꯅ ꯇꯦꯡꯕ ꯍꯥꯏꯅ ꯑꯩꯈꯣꯏ ꯍꯥꯏꯅꯕꯅꯦꯕ꯫ ꯑꯗꯨ ꯑꯃꯠꯇ ꯇꯦꯡꯕꯤꯗꯦ, ꯂꯥꯛꯇꯦ꯫ ꯂꯩꯀꯥꯏꯒꯤ ꯋꯥꯀꯠ꯫ ꯂꯩꯀꯥꯏ ꯃꯤꯌꯥꯝꯅꯗꯤ ꯆꯥꯏꯊꯕꯤ ꯂꯩꯔꯛꯁꯤ ꯁꯦꯝꯗꯧ ꯃꯥꯟꯗ꯭ꯔꯦ, ꯃꯃꯥꯡꯗ ꯁꯨꯃꯥꯏꯅ ꯅꯨꯡ ꯍꯩꯈꯤꯕꯁꯨ ꯂꯩꯔꯦ, ꯉꯁꯤꯁꯨ ꯑꯃꯨꯛ ꯍꯩꯔꯤ꯫ ꯑꯗꯨꯒ ꯍꯩꯔꯝꯃꯒ ꯑꯗꯨꯝ ꯇꯣꯛꯈꯤꯗꯧ ꯂꯩꯔ ꯄꯣꯠꯅꯤ, ꯃꯁꯤ ꯁꯦꯝꯃꯛꯇꯧ ꯃꯥꯟꯗꯦ꯫ ꯊꯥꯖꯕꯒꯤ ꯆꯥꯡꯁꯦ ꯌꯥꯝ ꯅꯦꯝꯃꯤ, 100ꯗ 10ꯃꯨꯛꯇꯪ ꯂꯩꯕꯒꯤ ꯃꯑꯣꯡꯅꯤ꯫ ꯑꯗꯣ ꯑꯩꯈꯣꯏ PWDꯒꯤ ꯗꯤꯄꯥꯔꯠꯃꯦꯟꯒꯤ ꯃꯤ ꯂꯥꯛꯑꯒ ꯂꯝꯕꯤ ꯁꯦꯝꯕꯗꯤ ꯍꯧꯔꯕꯅꯦ꯫ ꯑꯗꯣ ꯁꯦꯝꯃꯛꯇꯣꯏꯕ ꯂꯝꯕꯤꯁꯦ ꯀꯌꯥꯝ ꯀꯨꯏ ꯆꯪꯗꯣꯔꯤꯒꯦ? ꯃꯁꯤ ꯑꯩꯈꯣꯏꯅ ꯑꯉꯝꯕ ꯊꯥꯛꯇꯀꯣ, ꯔꯦꯅꯤ ꯁꯤꯖꯟꯁꯤ ꯌꯧꯁꯤꯜꯂꯛꯀꯗꯣꯔꯦ꯫ ꯑꯗꯨ ꯌꯧꯔꯛꯇ꯭ꯔꯤꯉꯩ ꯃꯔꯛꯁꯤꯗ ꯑꯩꯈꯣꯏ ꯃꯦꯛꯁꯤꯃꯝꯗꯀꯣ, ꯉꯝꯕꯩ ꯊꯥꯛꯇ ꯑꯩꯈꯣꯏ ꯂꯣꯏꯅꯕ ꯐꯤꯅꯤꯁ꯫ ꯂꯝꯕꯤꯁꯦ ꯌꯥꯝ ꯁꯥꯡꯕꯁꯨ ꯅꯠꯇꯦ, ꯃꯁꯤ ꯊꯥ ꯑꯃꯒ ꯆꯪꯈꯤꯗꯣꯔꯤꯕ꯭ꯔꯥ, ꯍꯦꯟꯅ ꯆꯪꯈꯤꯗꯣꯔꯤꯕ꯭ꯔꯥ? ꯃꯁꯤ ꯑꯩꯈꯣꯏꯅ ꯊꯥ ꯑꯃ, ꯍꯣꯏ, ꯃꯦꯛꯁꯤꯃꯝꯗ ꯑꯩꯈꯣꯏ WBM ꯑꯃ ꯌꯥꯎꯔꯤꯀꯣ, ꯀꯣꯏꯂꯥꯁ ꯊꯥꯒꯗꯧꯅꯤ꯫ ꯀꯣꯏꯂꯥꯁ ꯊꯥꯕ ꯍꯥꯏꯁꯤ ꯅꯣꯡ ꯃꯔꯛꯇ ꯊꯥꯕ ꯌꯥꯗꯦꯀꯣ꯫ WBMꯕꯨꯗꯤ ꯅꯣꯡ ꯃꯔꯛꯇ ꯊꯥꯔꯁꯨ ꯂꯧꯔꯁꯨ ꯌꯥꯔꯦ꯫ ꯑꯗꯣ ꯉꯁꯥꯏꯒꯤ ꯀꯣꯏꯂꯥꯁ ꯍꯥꯏꯕꯗꯤ ꯑꯩꯈꯣꯏꯒꯤ ꯀꯩꯅꯣꯁꯤ ꯅꯣꯡ ꯃꯔꯛꯇ ꯊꯥꯕ ꯌꯥꯗꯕꯅꯤꯅ, ꯑꯗꯨꯒꯤ ꯑꯩꯈꯣꯏꯅ ꯇꯥꯏꯃꯤꯡꯗꯨ ꯌꯦꯡꯉꯒ ꯌꯥꯔꯤꯈꯩ ꯊꯨꯅꯕ ꯃꯑꯣꯡꯗ ꯑꯩꯈꯣꯏ ꯁꯤꯟꯖꯔꯅꯤ꯫ ꯌꯥꯔꯤꯉꯩ ꯑꯊꯨꯕꯗ ꯂꯝꯕꯤꯁꯦ ꯁꯦꯝꯖꯤꯜꯂꯛꯅꯕ ꯍꯣꯠꯅꯔꯛꯀꯅꯤ ꯍꯥꯏꯔꯤ꯫ ꯑꯗꯨ ꯑꯩꯈꯣꯏꯒꯤ ꯗꯤꯄꯥꯔꯠꯃꯦꯟꯒꯤ ꯄꯥꯕꯨꯡ ꯑꯃꯁꯨ ꯂꯩ, ꯄꯥꯕꯨꯡꯗꯁꯨ ꯍꯪꯖꯒꯦ꯫ ꯑꯩꯈꯣꯏ ꯄꯥꯕꯨꯡ, ꯑꯩꯈꯣꯏꯒꯤ ꯃꯅꯤꯄꯨꯔꯒꯤ ꯑꯌꯥꯝꯕ ꯂꯝꯕꯤꯁꯤꯡꯁꯤ ꯁꯦꯝꯃꯛꯄ ꯃꯇꯝꯗ ꯑꯩꯈꯣꯏ ꯃꯦꯟ ꯔꯣꯗꯀꯨꯝꯕꯗꯤ ꯈꯔ ꯐꯔꯦ, ꯑꯗꯨꯒ ꯂꯩꯔꯛꯀꯨꯝꯕ ꯁꯦꯝꯃꯛꯄ ꯃꯇꯝꯗꯗꯤ ꯂꯝꯕꯤꯒꯤ ꯑꯀꯨꯠ ꯑꯇꯣꯡꯁꯦ ꯍꯥꯟꯅ ꯂꯩꯔꯝꯃꯤꯕ ꯑꯀꯨꯠ ꯑꯇꯣꯡꯗꯨꯗ ꯑꯗꯨꯝ ꯀꯣꯏꯂꯥꯁ ꯊꯥꯖꯤꯟꯕꯒꯤ ꯃꯑꯣꯡ ꯑꯃ ꯂꯩ꯫ ꯑꯗꯣ ꯆꯥꯏꯊꯕꯤ ꯂꯩꯔꯛꯀꯤꯁꯤ ꯌꯥꯝꯅ ꯂꯩꯀꯥꯏ ꯃꯤꯌꯥꯝꯅ ꯍꯥꯏꯔꯤꯁꯦ ꯐꯖꯅ ꯁꯦꯝꯕꯤꯗ꯭ꯔꯒꯗꯤ ꯑꯩꯈꯣꯏ ꯃꯁꯤ ꯁꯦꯝꯍꯜꯂꯣꯏ, ꯊꯤꯡꯖꯤꯟꯒꯅꯤ ꯍꯥꯏꯕꯒꯤ ꯋꯥꯐꯝꯁꯨ ꯂꯩꯔꯤ꯫ ꯀꯔꯝꯅ ꯁꯦꯝꯕꯤꯗꯣꯔꯤ ꯍꯟꯗꯛꯀꯤꯁꯦ? ꯍꯟꯗꯛꯀꯤꯁꯦ ꯑꯩꯈꯣꯏꯒꯤꯁꯦ ꯍꯧꯖꯤꯛ ꯍꯧꯖꯤꯛ ꯂꯩꯔꯤꯕ ꯄ꯭ꯔꯣꯒ꯭ꯔꯥꯝꯁꯤꯗ ꯑꯩꯈꯣꯏꯒꯤ ꯍꯥꯟꯅ ꯂꯩꯔꯤꯕ ꯑꯍꯣꯕ ꯃꯌꯥꯝ, ꯄꯣꯠꯍꯣꯜ ꯍꯥꯏꯅ ꯈꯪꯅꯩꯀꯣ, ꯍꯥꯏꯔꯤꯕ ꯃꯌꯥꯝꯁꯦ ꯑꯩꯈꯣꯏ ꯁꯤꯗ ꯁꯨꯔꯤꯕ ꯑꯁꯤꯒꯨꯝꯅ ꯕꯥꯂꯨ ꯁꯤꯡꯒꯜꯁꯤꯅ ꯐꯖꯅ ꯌꯥꯝꯅ ꯃꯑꯣꯡ ꯇꯥꯅ ꯇꯦꯝꯖꯤꯟ ꯈꯣꯠꯆꯤꯟꯗꯅ ꯇꯧꯔꯒ, ꯁꯤꯒꯤ ꯃꯊꯪꯗ ꯑꯩꯈꯣꯏꯅ ꯔꯣꯂꯔ ꯑꯃꯨꯛ ꯐꯖꯅ ꯇꯛꯊꯣꯛꯑꯒ, ꯑꯗꯨꯒꯤ ꯃꯇꯨꯡꯗ ꯑꯩꯈꯣꯏꯒꯤ ꯀꯪꯀ꯭ꯔꯤꯠ ꯍꯥꯏꯗꯅ ꯅꯨꯡ ꯑꯩꯈꯣꯏꯒꯤ ꯃꯔꯣꯟ ꯑꯃ ꯆꯥꯏꯔꯒ, ꯑꯗꯨꯗꯒꯤ ꯄꯀꯥ ꯂꯧꯁꯤꯜꯂꯒ ꯑꯗꯨꯒꯤ ꯃꯇꯨꯡꯗ ꯑꯩꯈꯣꯏ ꯀꯣꯏꯂꯥꯁ ꯊꯥꯔꯛꯑꯦ꯫ ꯃꯅꯤꯄꯨꯔ ꯑꯌꯥꯝꯕ ꯂꯝꯕꯤꯁꯤꯡꯁꯦ ꯀꯥꯏꯔꯛꯄꯒꯤ ꯃꯔꯝꯁꯦ ꯑꯩꯈꯣꯏ ꯒꯥꯔꯤ ꯌꯥꯝ ꯆꯠꯄꯗꯒꯤ ꯍꯦꯟꯅ ꯑꯆꯧꯕ ꯃꯔꯝ ꯑꯣꯏꯔꯤꯁꯦ ꯏꯔꯝ ꯅꯥꯂꯥꯗꯒꯤ ꯆꯦꯟꯁꯤꯜꯂꯛꯄ ꯏꯁꯤꯡꯁꯤꯅ ꯑꯣꯏꯔꯦ꯫ ꯏꯁꯤꯡꯁꯦ ꯆꯦꯟꯁꯤꯜꯂꯛꯑꯃꯤꯅ ꯂꯝꯕꯤꯗ ꯇꯨꯡꯉ ꯂꯩꯔꯕꯅꯤꯅ ꯂꯝꯕꯤꯁꯦ ꯀꯥꯏꯍꯜꯂꯛꯄꯒꯤ, ꯄꯣꯞꯊꯣꯔꯛꯄꯒꯤ ꯃꯔꯝ ꯑꯣꯏꯔꯦ꯫ ꯑꯗꯣ ꯂꯝꯕꯤꯁꯦ ꯈꯤꯇꯪ ꯋꯥꯡꯇꯛꯅ, ꯈꯤꯇꯪ ꯊꯥꯅ ꯁꯦꯝꯍꯟꯅꯤꯡꯕꯅꯦ ꯂꯩꯀꯥꯏ ꯃꯌꯥꯝ ꯇꯧꯔꯤꯁꯦ꯫ ꯑꯗꯣ ꯃꯗꯨꯒꯤ ꯃꯑꯣꯡꯗꯔ ꯁꯦꯝꯕꯤꯗꯣꯏꯁꯦ, ꯄꯥꯕꯨꯡ? ꯃꯗꯨꯒꯤ ꯃꯇꯥꯡꯗꯨꯃꯗꯤ ꯈꯤꯇꯪ ꯑꯩꯈꯣꯏꯅ ꯄꯤꯔꯤꯕ, ꯌꯥꯝ ꯁꯦꯡꯅ ꯍꯥꯏꯔꯒ ꯃꯁꯤꯗꯤ ꯁꯔꯀꯥꯔꯒꯤ ꯁꯥꯏꯠ, ꯑꯩꯈꯣꯏꯒꯤ MLAꯒꯤ ꯁꯥꯏꯠ ꯍꯥꯏꯇꯥꯔꯦꯀꯣ꯫ ꯌꯥꯝꯅ ꯑꯩꯈꯣꯏꯅ ꯁꯤꯗ ꯄꯤꯗꯣꯏꯁꯤ ꯑꯣꯟꯂꯤ WBMꯗ ꯄꯤꯗꯧꯔꯤꯁꯤ ꯂꯥꯌꯔ ꯑꯃꯈꯛꯇꯅꯤ꯫ ꯑꯗꯨꯅ ꯃꯁꯤꯗ ꯆꯠꯂꯤꯕ ꯋꯦꯁꯁꯤꯒ ꯑꯩꯈꯣꯏꯅ ꯄꯤꯗꯧꯔꯤꯕ ꯋꯦꯁꯁꯤꯒꯁꯨ ꯃꯇꯝꯒꯤ ꯃꯇꯨꯡ ꯏꯟꯅ ꯆꯥꯟꯅꯗꯕꯗꯤ ꯂꯩ꯫ ꯃꯌꯥꯝꯅ ꯍꯥꯏꯅꯕ ꯑꯩꯈꯣꯏ ꯀꯣꯏꯂꯥꯁꯁꯤ ꯊꯥꯕꯤꯔꯝꯃꯦ ꯑꯗꯨꯕꯨ ꯋꯥꯏ ꯇꯩꯕꯤꯔꯝꯃꯦ ꯍꯥꯏꯕꯗꯨ ꯊꯣꯛꯇꯣꯔꯤꯕ ꯖꯥꯠꯂ ꯁꯤꯒꯤꯁꯨ? ꯃꯗꯨꯒꯤ ꯃꯇꯥꯡꯗꯗꯤ ꯃꯇꯝ ꯃꯇꯝꯗꯨꯒꯤ ꯍꯥꯏꯇꯥꯔꯦꯀꯣ꯫ ꯑꯗꯨꯒꯤ ꯃꯇꯥꯡꯗꯨꯗꯤ ꯃꯇꯝ ꯃꯇꯝꯒꯤꯅꯤ, ꯑꯗꯨꯕꯨ ꯃꯗꯨꯒꯤ ꯆꯤꯡꯅꯕ ꯑꯃꯗꯤ ꯑꯗꯨꯃꯛ ꯂꯩꯔꯤ꯫ ꯍꯥꯏꯗꯤ ꯂꯝꯕꯤꯗꯤ ꯁꯦꯝꯕꯤꯔꯅꯤ ꯍꯥꯏꯔꯤ, ꯑꯗꯨꯕꯨ ꯋꯥꯏ ꯇꯩꯕꯤꯔꯝꯒꯗ꯭ꯔꯥ ꯍꯥꯏꯕꯒꯤ ꯅꯨꯡꯅꯥꯡꯕ ꯑꯃꯗꯤ ꯂꯩꯔꯦ꯫ ꯇꯥꯃꯣ, ꯂꯩꯀꯥꯏꯁꯨ ꯀꯔꯝ ꯇꯧꯕꯤꯔꯤꯒꯦ? ꯅꯨꯡꯉꯥꯏꯖꯔꯤ꯫ ꯂꯝꯕꯤꯁꯦ ꯁꯦꯝꯃꯛꯑꯅꯤꯅ ꯌꯥꯝ ꯅꯨꯡꯉꯥꯏꯕ ꯄꯥꯎ ꯑꯃ ꯐꯪꯖꯔꯦ꯫ ꯁꯦꯝꯒꯗꯧꯕꯗꯤ ꯃꯥꯜꯂꯦ, ꯑꯗꯣ ꯀꯩꯅꯣꯗꯤ, ꯑꯩꯈꯣꯏꯅ ꯈꯟꯕ ꯋꯥꯈꯜꯒꯗꯤ ꯈꯤꯇꯪ ꯆꯥꯟꯅꯕꯗꯤ ꯋꯥꯠꯂꯤ, ꯃꯣꯏ ꯁꯦꯝꯃꯛꯏꯕ ꯃꯑꯣꯡꯁꯦ꯫ ꯂꯩꯀꯥꯏꯁꯤꯗꯤ ꯏꯁꯤꯡ ꯌꯥꯝ ꯅꯨꯡꯉꯥꯏꯔꯦ, ꯄꯥꯕꯨꯡ, ꯆꯨꯝꯕ ꯖꯥꯠꯂꯥ? ꯃꯁꯤ ꯏꯁꯤꯡꯒꯤ ꯄ꯭ꯔꯣꯕ꯭ꯂꯦꯝꯁꯤꯗꯤ ꯑꯗꯨꯝ ꯃꯇꯝ ꯄꯨꯝꯅꯃꯛꯇ ꯑꯩꯈꯣꯏ ꯊꯦꯡꯅꯗꯨꯅ ꯂꯩꯔꯅꯤ꯫ ꯃꯔꯝꯗꯤ ꯀꯩꯅꯣꯗ ꯁꯔꯀꯥꯔꯅ ꯄꯥꯏꯞꯁꯤ ꯃꯇꯝ ꯆꯥꯅ ꯔꯤꯄꯦꯌꯥꯔꯤꯡ ꯇꯧꯕꯤꯗꯕ, ꯂꯤꯀꯦꯖꯅ ꯃꯁꯤꯡ ꯍꯦꯟꯈꯤꯕꯅꯤꯅ, ꯂꯝꯕꯤ ꯅꯂꯥꯁꯤꯗ ꯂꯣꯏꯅꯃꯛ ꯏꯁꯤꯡꯁꯤ ꯇꯨꯡꯁꯤꯜꯂꯕꯅꯤꯅ ꯑꯃꯣꯠ ꯑꯀꯥꯏꯁꯤ ꯑꯃꯨꯛ ꯏꯁꯤꯡ ꯊꯥꯔꯛꯄ ꯃꯇꯝꯗ ꯂꯣꯏꯅ ꯆꯤꯡꯁꯤꯜꯂꯒ ꯂꯥꯛꯑꯕꯅꯤꯅ, ꯂꯩꯔꯛꯁꯤꯒꯤ ꯅꯥꯛ ꯌꯦꯠꯇ ꯇꯥꯔꯤꯕ ꯃꯤꯌꯥꯝꯁꯤꯡꯁꯤ ꯂꯥꯏꯅꯥ ꯆꯦꯟꯕ, ꯃꯍꯤꯛ ꯆꯦꯟꯕ ꯏꯁꯤꯡ ꯊꯛꯄ ꯍꯥꯏꯗꯨ ꯍꯧꯖꯤꯛꯐꯥꯎꯗꯤ ꯑꯣꯏꯔꯤ꯫ ꯊꯛ ꯊꯛꯁꯥ ꯏꯁꯤꯡꯁꯤ ꯍꯧꯖꯤꯛ ꯀꯩꯅꯣ ꯂꯩꯇꯦ, ꯔꯤꯖꯥꯔꯚꯔ ꯃꯑꯣꯡ ꯇꯥꯕ ꯂꯩꯇꯦ꯫ ꯍꯧꯖꯤꯛ ꯍꯩꯀ꯭ꯔꯨ ꯃꯈꯣꯡꯗ ꯑꯃ ꯀꯩꯅꯣ ꯇꯧꯏ, ꯑꯗꯨꯁꯨ ꯂꯩꯀꯥꯏꯅ ꯀꯩꯅꯣ ꯇꯧꯏ, ꯊꯤꯡꯉꯤ ꯈꯣꯠꯂꯦꯅ ꯍꯧꯖꯤꯛ ꯂꯣꯏꯁꯤꯟꯕ ꯉꯝꯗ ꯂꯩꯔꯦ꯫ ꯃꯁꯤ ꯀꯔꯤ ꯍꯥꯏꯗꯧꯅꯣ ꯈꯪꯗꯦ꯫ ꯃꯁꯤ ꯃꯔꯤ ꯂꯩꯅꯕ ꯀꯩꯅꯣꯁꯤꯡꯅ ꯈꯔ ꯌꯦꯡꯁꯤꯟꯕꯤꯅ ꯈꯔ ꯊꯨꯅ ꯀꯩꯅꯣ ꯇꯧꯅꯕ ꯈꯣꯠꯅꯕ ꯀꯝꯄ꯭ꯔꯣꯃꯥꯏꯁ ꯇꯧꯔꯛꯇꯅꯀꯣ, ꯌꯥꯅꯕ ꯇꯧꯔ ꯈꯔ ꯇꯧꯔꯗꯤ ꯈꯔ ꯃꯔꯥꯡ ꯀꯥꯏꯅꯦꯅ ꯈꯜꯂꯦ꯫ ꯗ꯭ꯔꯦꯟ ꯐꯨꯜꯍꯟꯕꯁꯤꯗꯤ ꯁꯣꯔꯣꯛ ꯃꯌꯥꯗ ꯂꯩꯕ ꯀꯥꯡꯕꯨꯅ ꯂꯣꯏ ꯐꯨꯜꯍꯟꯕꯅꯦꯕ꯫ ꯃꯥꯗꯤ ꯏꯟꯀ꯭ꯔꯣꯆꯔꯅ ꯃꯁꯥꯒꯤ ꯑꯃ ꯌꯥꯎꯖꯔꯤꯕ, ꯍꯦꯟꯅ ꯂꯧꯁꯟꯕ, ꯑꯗꯨꯗꯒꯤ ꯊꯣꯛꯂꯛꯄ ꯄ꯭ꯔꯣꯕ꯭ꯂꯦꯝ ꯉꯥꯛꯇꯅꯦꯕ꯫ ꯃꯁꯤ ꯑꯩꯈꯣꯏꯅ ꯊꯤꯡꯕ ꯉꯝꯃꯣꯏꯕ꯫ ꯁꯦꯝꯗꯤ ꯄꯨꯔꯥ ꯐꯖꯅꯗꯤ ꯁꯦꯝꯃꯔꯣꯏꯕ꯫ ꯁꯤ ꯁꯦꯝꯗꯣꯏꯁꯦ ꯑꯩꯈꯣꯏꯒꯤ ꯂꯝꯕꯤ ꯄꯥꯛꯊꯣꯔꯛꯀꯗꯧꯕ ꯂꯩꯕꯅꯤꯅꯀꯣ꯫ ꯀꯣꯏꯂꯥꯁꯦ ꯈꯔ ꯊꯥꯔꯞ ꯇꯧꯔꯒ ꯁꯦꯝꯍꯟꯅꯤꯡꯉꯦ, ꯑꯗꯨꯕꯨ ꯃꯣꯏ ꯁꯦꯝꯕꯤꯒꯗꯧꯔꯤꯕ ꯃꯤꯑꯣꯏꯁꯤꯡꯗꯨꯅ ꯑꯃꯗꯤ ꯀꯣꯟꯇ꯭ꯔꯦꯛꯁꯤꯡꯗꯨꯅ ꯃꯣꯏꯒꯤ ꯄꯩꯁꯥ ꯍꯦꯟꯅ ꯐꯪꯅꯉꯥꯏ ꯍꯣꯠꯅꯒꯗꯣꯔꯤꯔꯥ, ꯅꯠꯇ꯭ꯔꯒ ꯑꯩꯈꯣꯏ ꯂꯩꯀꯥꯏ ꯃꯌꯥꯝꯒꯤ ꯑꯃꯗꯤ ꯄ꯭ꯔꯖꯥꯒꯤ ꯈꯜꯂꯒ ꯍꯥꯏꯔꯤꯕ ꯂꯝꯕꯤꯁꯦ ꯐꯖꯅ ꯁꯦꯝꯕꯤꯒꯗ꯭ꯔꯥ ꯍꯥꯏꯕꯗꯨꯗꯤ ꯊꯕꯛ ꯇꯧꯔꯕ ꯃꯇꯨꯡꯗ ꯑꯩꯈꯣꯏꯅ ꯍꯌꯦꯡ ꯌꯦꯡꯖꯕ ꯍꯥꯏꯗꯨꯅꯤ꯫ ꯂꯩꯀꯥꯏꯒꯤ ꯋꯥꯀꯠ꯫ ꯑꯩꯈꯣꯏ ꯆꯥꯏꯊꯕꯤ ꯂꯩꯔꯛꯀꯤ ꯃꯁꯤꯒꯤ ꯍꯣꯇꯦꯜꯁꯦ ꯑꯩꯈꯣꯏ ꯃꯃꯥꯡꯒꯤ ꯑꯦꯄꯤꯁꯣꯗꯇꯁꯨ ꯑꯩꯈꯣꯏ ꯂꯥꯛꯆꯔꯝꯃꯕꯅꯤ꯫ ꯑꯗꯣ ꯂꯝꯕꯤꯁꯦ ꯌꯥꯝ ꯀꯨꯏꯅ ꯁꯦꯝꯕꯤꯔꯛꯇ꯭ꯔꯦ, ꯍꯟꯗꯛꯇꯤ ꯁꯦꯝꯃꯅꯤꯌꯦ꯫ ꯀꯔꯤ ꯍꯥꯏꯕꯤꯅꯤꯡꯒꯦ, ꯏꯃꯥ? ꯁꯦꯝꯕꯅꯗꯤ ꯐꯩꯌꯦ, ꯆꯠꯄꯗ ꯌꯥꯝꯅ ꯅꯨꯡꯉꯥꯏꯇ꯭ꯔꯦꯕ꯫ ꯏꯁꯤꯡ ꯆꯥꯎꯔꯁꯨ ꯈꯨ ꯈꯨ ꯌꯧꯔꯦ꯫ ꯑꯗꯒꯤ ꯅꯨꯡꯉꯥꯏꯇꯕ ꯍꯧꯅꯒꯦ ꯅꯨꯡꯉꯥꯏꯇꯔꯦ꯫ ꯂꯝꯕꯤꯁꯦ ꯇꯁꯦꯡꯅ ꯐꯖꯅ ꯁꯦꯝꯕꯤꯔꯛꯀꯅꯤ ꯍꯥꯏꯕꯒꯤ ꯊꯥꯖꯕ ꯂꯩꯕꯤꯕ꯭ꯔꯥ ꯍꯟꯗꯛꯁꯦ? ꯍꯣꯏ ꯏꯕꯨꯡꯉꯣ, ꯈꯔꯗꯤ ꯃꯥꯜꯂꯦ ꯁꯦꯝꯃꯛꯀꯗꯕ꯫ ꯑꯗꯣ ꯑꯩꯈꯣꯏ ꯌꯥꯒꯗꯕ ꯃꯤ ꯑꯃꯗ, ꯑꯩꯈꯣꯏ ꯆꯪꯕꯗ ꯇꯧꯕꯤꯔꯛꯀꯗꯕ ꯃꯤ ꯑꯃꯗ ꯍꯦꯛꯇ ꯃꯌꯥꯝ ꯃꯥꯟꯅꯅ, ꯂꯩꯀꯥꯏꯁꯤꯒꯤ ꯄꯨꯂꯞ ꯍꯦꯛꯇ ꯊꯃꯣꯏ ꯁꯦꯡꯅ ꯍꯦꯛꯇ ꯍꯥꯏꯅꯔꯁꯦꯅ ꯈꯟꯖꯕꯅꯤ꯫ ꯗ꯭ꯔꯦꯟꯁꯦ ꯍꯥꯟꯅ ꯇꯤꯡꯊꯣꯛꯄꯤꯔꯒ ꯂꯣꯏꯅ ꯀꯂꯥꯐꯥꯠ ꯆꯟꯕ ꯌꯥꯕꯅ ꯆꯟꯕꯤꯕ꯫ ꯍꯣꯏ, ꯍꯧꯖꯤꯛꯀꯤ ꯃꯇꯝ ꯈꯔ ꯀꯛꯂꯛꯑꯀꯥꯟꯗꯅ ꯑꯃꯨꯛ ꯀꯛꯂꯛꯄꯩ ꯊꯕꯛ ꯇꯧ ꯇꯥꯔꯦꯅ꯫ ꯑꯗꯨ ꯀꯛꯇ꯭ꯔꯤꯉꯩꯗ ꯆꯍꯤ ꯀꯌꯥꯗ ꯀꯛꯇꯣꯏꯅꯣꯁꯨ ꯈꯪꯗꯦ꯫ ꯑꯗꯣ ꯀꯛꯇ꯭ꯔꯤꯉꯩꯗ ꯑꯩꯈꯣꯏ ꯍꯦꯛꯇ ꯊꯨꯝꯃꯦꯕ꯫ ꯍꯣꯇꯦꯜꯒꯁꯦ ꯄꯪꯊꯨꯝꯗ ꯊꯨꯝꯗꯅ ꯄꯩꯁꯥ ꯈꯔ ꯇꯥꯟꯖꯔꯁꯨ ꯐꯪꯗ꯭ꯔꯦꯕ꯫ ꯑꯗꯨꯃꯥꯏꯅ ꯇꯧꯋꯦ꯫ ꯄꯥꯕꯨꯡ ꯍꯣꯏꯒꯤ ꯍꯣꯇꯦꯜꯁꯦ ꯅꯣꯡ ꯍꯦꯛ ꯆꯨꯔꯛꯄꯗ ꯏꯁꯤꯡ ꯊꯨꯝꯗꯅ꯫ ꯍꯦꯛꯇ ꯆꯦꯟꯁꯤꯟꯗꯅ ꯑꯗꯨꯝ ꯃꯥꯒꯤ ꯕꯣꯔꯥ꯫ ꯅꯣꯡ ꯇꯥꯔꯀꯥꯟꯗ ꯀꯩꯗꯧꯒꯦꯕ ꯏꯃꯥ ꯍꯣꯇꯦꯜꯁꯦ? ꯅꯣꯡ ꯇꯥꯔꯒꯅꯦ, ꯍꯦꯛꯇ ꯅꯣꯡ ꯍꯦꯛ ꯉꯁꯥꯏ ꯎꯛꯇ ꯐꯥꯎꯗ ꯑꯩ ꯄꯥꯈꯠꯂꯦ꯫ ꯑꯩ ꯇꯟꯗꯤ ꯀꯣꯝꯄꯥꯛ ꯑꯃ ꯇꯣꯠꯁꯜꯂꯨꯔꯃꯤꯅ ꯂꯣꯏꯍꯧꯗ ꯇꯥꯔꯦꯅ꯫ ꯑꯗ ꯁꯥꯕꯁꯨ ꯉꯝꯗ꯭ꯔꯦ꯫ ꯑꯗꯒꯤ ꯂꯝꯕꯤ ꯁꯦꯝꯅꯤ ꯑꯃꯨꯛꯁꯨ ꯍꯥꯏꯔꯦ꯫ ꯑꯗꯗꯤ ꯑꯩꯈꯣꯏꯁꯦ ꯀꯛꯊꯣꯛꯈꯤꯗ꯭ꯔꯥ ꯑꯃꯨꯛ ꯄꯥꯈꯠꯂꯦ, ꯄꯩꯁꯥ ꯂꯩꯖꯗꯕꯒ ꯃꯄꯥ ꯆꯞ ꯆꯥꯅꯔꯦ꯫ ꯍꯧꯖꯤꯛꯇꯤ ꯂꯝꯕꯤꯁꯤ ꯁꯦꯝꯃꯛꯄꯗ ꯐꯖꯅ ꯁꯦꯝꯃꯛꯇꯧ ꯃꯥꯜꯂꯕꯣ? ꯃꯗꯨꯁꯨ ꯀꯌꯥ ꯊꯥꯖ ꯐꯥꯠꯇꯦꯗ, ꯃꯣꯏꯁꯦ ꯇꯥꯠ ꯄꯥꯠ ꯉꯥꯛꯇ ꯃꯥꯜꯂꯤꯗ꯫ ꯌꯦꯜꯂꯣ ꯃꯥꯏꯔꯣꯝꯗ ꯂꯩꯔꯤꯕ ꯑꯉꯥꯡꯁꯤꯡꯁꯤꯅ, ꯀ꯭ꯂꯕꯀꯤ ꯃꯤꯁꯤꯡꯅ ꯌꯥꯝꯅ ꯁꯣꯔꯣꯛ ꯁꯦꯝꯅꯕ ꯈꯣꯠꯅꯕ ꯍꯥꯏꯅ ꯌꯥꯝ ꯍꯣꯠꯅꯖꯩ꯫ ꯑꯗꯣ ꯑꯉꯥꯡꯁꯤꯡꯁꯤꯒꯤ ꯃꯤꯆꯪ ꯆꯪꯕꯤꯗꯦ, ꯀꯅꯥꯝꯇ ꯃꯤꯇꯤꯡ ꯀꯧꯕꯗ ꯊꯣꯛꯇꯦꯕ꯫ ꯊꯣꯛꯇꯕꯅꯤꯅ ꯃꯟꯇ꯭ꯔꯤꯁꯨ ꯃꯥꯅ ꯇꯧꯅꯤꯡꯕ ꯇꯧꯔꯦ꯫ ꯂꯩꯀꯥꯏꯁꯨ ꯃꯣꯏ ꯃꯣꯏ ꯂꯩꯅꯤꯡ ꯂꯩꯅꯤꯡꯕ ꯑꯗꯨꯝ ꯂꯩꯔꯦ꯫ ꯑꯗꯨ ꯁꯣꯏꯔꯤꯁꯦ ꯀꯅꯥꯅꯣ? ꯂꯩꯀꯥꯏꯅ ꯁꯣꯏꯔꯤꯔꯥ? ꯀꯅꯥꯅ? ꯁꯣꯏꯔꯦ꯫ ꯂꯩꯀꯥꯏꯁꯨ ꯁꯣꯏꯔꯦ, ꯄ꯭ꯔꯖꯥꯁꯨ ꯁꯣꯏꯔꯦ, ꯒꯣꯔꯃꯦꯟꯁꯨ ꯁꯣꯏ꯫ ꯑꯗꯣ ꯃꯣꯏꯅ ꯃꯄꯤ ꯃꯄꯥꯅꯤ, ꯃꯣꯏꯅ ꯂꯥꯛꯑꯒ ꯌꯦꯡꯁꯤꯟꯕꯤꯒꯗꯕꯅꯤ, ꯁꯦꯝ ꯁꯥꯕꯤꯒꯗꯕꯅꯤ꯫ ꯂꯩꯀꯥꯏ ꯅꯣꯏꯒꯤ ꯀꯔꯤ ꯀꯔꯤ ꯋꯥꯠꯂꯤ ꯈꯣꯠꯂꯤ, ꯑꯗꯒꯤ ꯍꯥꯟꯅ ꯄ꯭ꯔꯙꯥꯟ ꯑꯃ ꯄꯥꯏꯔꯝꯃꯤ, ꯑꯗꯨꯅ ꯁꯤ ꯏꯁꯤꯡ ꯊꯨꯝꯗꯅ ꯑꯩꯈꯣꯏ ꯁꯨꯃꯥꯡ ꯌꯨꯝꯒ ꯂꯣꯏ ꯊꯨꯝꯃꯦꯀꯣ꯫ ꯍꯧꯖꯤꯛꯄꯨꯗꯤ ꯌꯨꯝ ꯊꯨꯝꯗ꯭ꯔꯦ ꯑꯩꯒꯤꯗꯤ꯫ ꯊꯨꯝꯗꯕꯁꯦ ꯋꯥꯡ ꯁꯥꯔꯃꯤꯅ ꯑꯗꯨ ꯇꯥꯛꯎꯕ ꯀꯥꯟꯗ ꯅꯣꯏꯒꯤꯗ ꯅꯠꯇꯦ, ꯑꯩꯈꯣꯏꯒꯤꯁꯨ ꯊꯨꯝꯃꯤ꯫ ꯁꯤꯗꯤ ꯑꯩꯅ ꯉꯝꯗ꯭ꯔꯦ ꯍꯥꯏꯔꯝꯃꯒ ꯆꯠꯈꯤ꯫ ꯁꯦꯝꯃꯛꯏꯁꯦ ꯀꯅꯥꯅ ꯁꯦꯝꯃꯛꯏꯅꯣ ꯈꯪꯕꯤꯔꯕꯣ? ꯑꯩꯈꯣꯏ ꯈꯪꯖꯗ꯭ꯔꯤ, ꯈꯪꯖꯗ꯭ꯔꯤ꯫ ꯊꯥꯔꯤꯕꯁꯦ ꯅꯍꯥꯟ ꯅꯨꯡ ꯊꯥꯕ ꯂꯥꯛꯄꯗ ꯀꯅꯥ ꯀꯅꯥꯅꯣꯅꯦ ꯁꯤꯗ ꯇꯝꯅꯔꯤꯁꯤꯕꯣ ꯍꯥꯏꯅ ꯑꯩꯅ ꯇꯧꯕꯗ ꯀꯅꯥꯅ ꯊꯥꯔꯤꯅꯣ ꯃꯣꯏꯁꯨ ꯀꯔꯤꯝ ꯍꯥꯏꯔꯝꯗꯦ꯫ ꯑꯩꯈꯣꯏꯁꯨ ꯑꯗꯨꯝ ꯆꯪꯉꯦ, ꯆꯈꯥꯏꯔ ꯊꯝꯃꯝꯃꯤꯁꯤꯅ ꯇꯞ ꯇꯞꯅ꯫ ꯑꯣꯀꯦ, ꯂꯩꯀꯥꯏꯒꯤ ꯂꯝꯕꯤꯗꯤ ꯁꯦꯝꯕ ꯍꯧꯔꯦ, ꯑꯗꯨꯕꯨ ꯀꯅꯥꯅ ꯁꯦꯝꯕꯤꯔꯤꯅꯣ ꯍꯥꯏꯕꯁꯤ ꯂꯩꯀꯥꯏꯒꯤ ꯃꯤꯌꯥꯝꯗ ꯍꯥꯏꯗꯅ ꯄꯪꯁꯦꯝꯗ ꯁꯦꯝꯕꯒꯤ ꯃꯑꯣꯡ ꯑꯃꯗꯤ ꯂꯩꯔꯦ꯫ ꯃꯁꯤꯗꯁꯨ ꯂꯩꯀꯥꯏ ꯃꯤꯌꯥꯝꯗ ꯈꯤꯇꯪ ꯅꯨꯡꯉꯥꯏꯇꯕ ꯑꯃꯗꯤ ꯂꯩꯔꯤ꯫ ꯑꯗꯨ ꯂꯝꯕꯤꯗꯤ ꯁꯦꯝꯕ ꯍꯧꯔꯛꯑꯃꯤꯅ ꯀꯩ ꯈꯟꯕꯤꯔꯤꯒꯦ? ꯅꯨꯡꯉꯥꯏꯅꯤꯡꯉꯥꯏꯗꯤ ꯀꯩꯝ ꯂꯩꯇꯦ꯫ ꯃꯔꯝꯗꯤ ꯀꯩꯅꯣꯗ ꯑꯩꯈꯣꯏ ꯆꯥꯏꯊꯕꯤ ꯂꯩꯔꯛ ꯗꯦꯕꯂꯞꯃꯦꯟ ꯀꯃꯤꯇꯤ ꯍꯥꯏꯕ ꯀꯃꯤꯇꯤ ꯑꯃ ꯂꯩꯖꯩ ꯁꯤ ꯂꯩꯔꯛꯁꯤꯒꯤ꯫ ꯑꯗꯣ ꯀꯃꯤꯇꯤꯁꯤꯅ ꯂꯝꯕꯤ ꯁꯦꯝꯕꯤꯌꯣꯅ ꯑꯩꯈꯣꯏꯅ ꯗꯤꯃꯥꯟ ꯇꯧꯖꯕꯁꯦ ꯉꯁꯤꯗꯩꯅ ꯆꯍꯤ 5-6ꯀꯤ ꯃꯃꯥꯡꯗꯩꯅꯦꯕ꯫ ꯁꯤ ꯂꯝꯕꯤ ꯁꯦꯝꯗ꯭ꯔꯤꯁꯦ ꯌꯥꯗ꯭ꯔꯤꯁꯦ ꯀꯨꯏꯔꯦꯕ꯫ ꯍꯟꯗꯛꯀꯤ ꯁꯤꯗ ꯂꯦꯇꯦꯁ ꯍꯧꯖꯤꯛ ꯍꯧꯖꯤꯛ ꯃꯌꯥꯝꯅ ꯎꯕꯤꯔꯤꯁꯦ ꯍꯧꯖꯤꯛ ꯍꯧꯖꯤꯛꯀꯤ ꯀꯔꯦꯟꯁꯤ ꯎꯕꯤꯕꯩ ꯋꯥꯅꯦ꯫ ꯑꯗꯨꯒ ꯑꯩꯈꯣꯏ ꯂꯝꯕꯤ ꯊꯤꯡꯕꯗꯤ ꯃꯃꯥꯡ ꯆꯍꯤ 2-3ꯒꯤ ꯃꯃꯥꯡꯗ ꯊꯤꯡꯈ꯭ꯔꯦꯕ꯫ ꯂꯝꯕꯤ ꯇꯧꯈꯥꯏ, ꯏꯂꯦꯛꯇ꯭ꯔꯤꯛ ꯄꯣꯁꯁꯦ ꯃꯌꯥꯏꯗ ꯀꯛꯊꯠꯂꯒ ꯂꯝꯕꯤ ꯃꯌꯥꯏꯗ ꯌꯨꯡꯉꯒ ꯁꯤ ꯃꯅꯤꯡꯗꯁꯨ ꯌꯨꯡꯉꯤ, ꯃꯃꯥꯡꯗꯁꯨ ꯌꯨꯡꯉꯤ꯫ ꯑꯗꯨꯗꯤ ꯃꯌꯥꯝ ꯂꯣꯏ ꯀꯥꯎꯅꯈ꯭ꯔꯦꯕ꯫ ꯃꯇꯝꯗꯨꯗꯒꯤ ꯍꯧꯅ ꯉꯁꯤ ꯐꯥꯎꯕꯁꯤꯗ ꯂꯝꯕꯤꯁꯦ ꯀꯩꯝꯇ ꯁꯦꯝꯕꯤꯗꯅ ꯂꯥꯛꯏꯅꯦ꯫ ꯑꯉꯛꯄꯅꯦꯕ꯫ ꯃꯅꯤꯄꯨꯔꯒꯤ ꯊꯕꯛꯇꯤ ꯃꯌꯥꯝꯁꯨ ꯈꯪꯕꯤꯔꯦꯅ꯫ ꯍꯣꯔꯦꯟ ꯍꯌꯦꯡ ꯇꯝꯕ ꯉꯝꯗꯦꯕ꯫ ꯔꯤꯡ ꯔꯣꯗꯀꯤ ꯄ꯭ꯔꯣꯒ꯭ꯔꯥꯝꯗ ꯌꯥꯎꯋꯦ ꯍꯥꯏꯁꯦ ꯑꯩꯈꯣꯏ ꯀꯨꯏꯔꯦ ꯇꯥꯔꯤꯁꯦ꯫ ꯉꯁꯤ ꯐꯥꯎꯗ ꯑꯗꯨꯒꯤ ꯃꯃꯤꯡ ꯑꯝꯇ ꯎꯗꯦ꯫ ꯑꯣꯟꯕ ꯂꯥꯛꯑꯝꯃꯤ ꯆꯠꯈꯤ, ꯑꯣꯟꯕ ꯂꯥꯛꯑꯝꯃꯤ ꯆꯠꯈꯤ꯫ ꯀꯔꯝ ꯀꯥꯟꯗ ꯗꯦꯕꯂꯞꯃꯦꯟ ꯂꯥꯛꯇꯣꯏꯅꯣ, ꯑꯗꯨꯒꯤ ꯀꯩꯅꯣꯗ ꯀꯟꯁꯇ꯭ꯔꯛꯁꯟꯗ ꯍꯧꯔꯛꯀꯗꯣꯏꯅꯣ ꯈꯪꯗꯦꯕ꯫ ꯈꯪꯗꯕꯅꯤꯅ ꯆꯍꯤ 5 ꯆꯪ ꯇꯥꯔꯗꯤ, 5ꯗ ꯑꯗꯨꯝ ꯂꯩꯌꯨ ꯍꯥꯏꯔ ꯑꯩꯈꯣꯏ ꯁꯨꯃꯥꯏꯅ? ꯆꯍꯤ 10 ꯆꯪ ꯇꯥꯔꯗꯤ, ꯆꯍꯤ 10ꯗ ꯑꯩꯈꯣꯏ ꯁꯨꯃꯥꯏꯅ ꯁꯨꯝ ꯂꯩꯗꯣꯏꯔꯥ? ꯁꯤꯅꯦꯕ ꯑꯩꯈꯣꯏꯅ ꯍꯪꯖꯅꯤꯡꯉꯤꯁꯦ꯫ ꯑꯗꯣ ꯑꯗꯨ ꯂꯥꯛꯑꯒ ꯁꯦꯝꯁꯦ ꯍꯥꯏ ꯇꯥꯔꯗꯤ, ꯑꯗꯨ ꯂꯥꯛꯇ ꯇꯥꯔꯗꯤ ꯑꯩꯈꯣꯏ ꯑꯗꯨꯝ ꯁꯨꯝ ꯂꯩꯌꯨ ꯍꯥꯏꯕꯗꯤ ꯑꯩꯈꯣꯏꯁꯨ ꯄ꯭ꯔꯖꯥꯅꯤꯅ, ꯑꯩꯈꯣꯏꯁꯨ ꯃꯌꯥꯝꯅꯤ, ꯑꯉꯥꯡ ꯅꯨꯄꯤ, ꯅꯨꯄꯤ ꯑꯉꯥꯡ, ꯅꯣꯡ ꯇꯥꯔꯤ, ꯂꯩꯈꯣꯝ, ꯁꯤꯗꯤ ꯃꯌꯥꯝ ꯈꯤꯇꯪ ꯎꯕꯤꯕ ꯐꯩ꯫ ꯑꯗꯨꯅꯤꯅ ꯑꯩꯈꯣꯏ ꯄꯦꯟꯖꯗ꯭ꯔꯤꯁꯦ꯫ ꯈꯤꯇꯪ ꯈꯪꯕꯤꯕ, ꯎꯕꯤꯕ ꯄꯥꯝꯃꯤ꯫ ꯔꯤꯡ ꯔꯣꯗ ꯁꯥꯔꯛꯄꯒꯤ ꯄ꯭ꯂꯥꯟꯗꯤ ꯂꯩꯔꯤ, ꯑꯗꯨꯕꯨ ꯔꯤꯡ ꯔꯣꯗꯁꯦ ꯀꯔꯝ ꯀꯥꯟꯗ ꯁꯥꯔꯛꯇꯣꯏꯅꯣ? ꯔꯤꯡ ꯔꯣꯗ ꯁꯥꯗ꯭ꯔꯤ ꯐꯥꯎꯕ ꯁꯨꯃꯥꯏꯅ ꯂꯩꯌꯨ ꯍꯥꯏꯕ ꯇꯥꯔꯒꯗꯤ ꯃꯗꯨꯗꯤ ꯌꯥꯕ ꯉꯝꯃꯣꯏ ꯍꯥꯏꯕꯅꯤ꯫ ꯑꯗꯨꯒ ꯃꯅꯤꯄꯨꯔꯒꯤ ꯇꯧꯔꯤꯕ ꯊꯕꯛ, ꯑꯩꯈꯣꯏꯒꯤ ꯋꯥꯔꯛꯀꯤ ꯄ꯭ꯔꯣꯒ꯭ꯔꯦꯁꯁꯦ ꯎꯔꯨꯔꯒ ꯂꯝꯕꯤꯁꯦ ꯆꯍꯤ 5 ꯆꯪꯗꯣꯔꯤꯕ꯭ꯔꯥ, 10 ꯆꯪꯒꯗꯣꯔꯤꯕ꯭ꯔꯥ ꯈꯪꯗꯕꯅꯤꯅ, ꯍꯧꯖꯤꯛ ꯂꯩꯔꯤꯕ ꯀꯟꯗꯤꯁꯟꯗ ꯂꯩꯔꯛꯏꯁꯤ ꯆꯍꯤ 3-4 ꯐꯥꯖꯤꯜꯂꯛꯑꯦ꯫ ꯃꯔꯝ ꯑꯗꯨꯅ ꯃꯁꯤ ꯑꯊꯨꯕ ꯃꯇꯝꯗ ꯁꯦꯝꯖꯤꯟꯕꯤꯌꯨ ꯍꯥꯏꯕꯅꯤ꯫ ꯑꯗꯨꯕꯨ ꯁꯦꯝꯕꯗꯤ ꯍꯧꯔꯛꯂꯦ꯫ ꯑꯗꯣ ꯍꯧꯔꯛꯂꯤꯕ ꯁꯦꯝꯃꯛꯏꯕ ꯂꯝꯕꯤꯁꯤ ꯔꯤꯡ ꯔꯣꯗꯁꯨ ꯂꯥꯛꯀꯗꯧꯕꯅꯤꯅ ꯌꯥꯝ ꯐꯖꯅ ꯁꯦꯝꯃꯛꯀꯗ꯭ꯔꯥ ꯁꯦꯝꯃꯣꯏꯗ꯭ꯔꯥ ꯍꯥꯏꯕꯗꯨꯗꯤ ꯍꯧꯖꯤꯛꯁꯨ ꯑꯆꯧꯕ ꯀꯣꯏꯁꯟ ꯑꯃꯗꯤ ꯑꯗꯨꯃꯛ ꯑꯣꯏꯔꯤ꯫ ꯂꯝꯕꯤꯁꯦ ꯁꯦꯝꯕꯤꯗ꯭ꯔꯕꯅꯤꯅ ꯑꯩꯈꯣꯏꯁꯦ ꯚꯣꯠꯁꯦ ꯄꯤꯅꯤꯡꯉꯛꯇ꯭ꯔꯦ꯫ ꯂꯝꯕꯤꯗꯤ ꯁꯦꯝꯃꯅꯤ, ꯁꯦꯝꯕ ꯍꯧꯔꯦ꯫ ꯁꯦꯝꯕ ꯍꯧꯔꯤꯁꯦ ꯑꯣꯏꯗꯧ ꯃꯥꯟꯗꯦꯕ꯫ ꯑꯣꯏꯗꯧ ꯃꯥꯟꯗꯦ꯫ ꯂꯧꯈꯣꯡꯁꯦ ꯍꯥꯟꯅ ꯇꯧꯔꯒꯗꯤ ꯁꯣꯏꯗ ꯊꯥꯗꯔ ꯂꯣꯏ ꯄꯤꯔꯅꯤ꯫ ꯀꯥꯜꯂꯣ, ꯀꯣꯂꯥꯁ ꯃꯔꯥꯏ ꯂꯥꯛ꯫ ꯑꯗꯨꯅꯦꯕ, ꯂꯝꯕꯤ ꯐꯖꯅ ꯁꯦꯝꯃꯗꯦꯕ, ꯐꯖꯅ ꯑꯩꯈꯣꯏ ꯚꯣꯠꯁꯦ ꯄꯤꯅꯦꯕ꯫ ꯑꯗꯣ ꯂꯝꯕꯤꯁꯦ ꯁꯦꯝꯕꯗꯤ ꯍꯧꯍꯧꯔꯦ, ꯑꯗꯣ ꯁꯥꯏꯟ ꯕꯣꯔꯗꯀꯥꯗꯤ ꯍꯧꯖꯤꯛꯁꯨ ꯊꯦꯠꯂꯤ꯫ ꯃꯁꯤ ꯁꯥꯏꯟ ꯕꯣꯔꯗꯁꯦ ꯂꯧꯊꯣꯛꯑꯗ꯭ꯔꯥ, ꯂꯝꯕꯤ ꯁꯦꯝꯕ ꯍꯧꯔꯛꯑꯃꯤꯅ? ꯄꯨꯔꯥ ꯂꯣꯏꯔꯀꯥꯟꯗ ꯂꯧꯊꯣꯛ ꯇꯥꯃꯤ, ꯃꯇꯦꯛ ꯑꯃ ꯁꯦꯝꯖꯤꯟꯅꯔꯝꯃ ꯃꯣꯏꯗꯤ ꯇꯥꯠ ꯄꯥꯠꯅꯤ ꯀꯩꯅꯣ꯫ ꯇꯧꯁꯟꯅꯕ ꯉꯥꯛꯇꯅꯤ꯫ ꯃꯣꯏ ꯃꯋꯥ ꯁꯨꯡꯂꯧ ꯂꯧꯗ꯭ꯔꯦ꯫ ꯑꯩꯗꯤ ꯁꯨꯡꯂꯧ ꯑꯗꯨ ꯁꯤꯒꯨꯝꯕ ꯑꯆꯨꯝꯕꯁꯦ ꯍꯥꯏꯕ ꯃꯤꯁꯦ ꯃꯣꯏꯗꯤ ꯂꯥꯟꯅ ꯑꯃꯨꯛ ꯂꯧꯋꯦ, ꯐꯠꯇꯅ ꯈꯜꯂꯦ꯫ ꯑꯗꯨꯅ ꯋꯥ ꯉꯥꯡꯕꯁꯨ ꯇꯜꯂꯦ ꯃꯇꯝꯁꯤꯗꯀꯣ꯫ ꯁꯥꯎꯅꯤꯡꯕꯗꯤ ꯂꯣꯏꯔꯦꯕ꯫ ꯚꯣꯠ ꯍꯦꯛ ꯀꯥꯈꯤꯕ ꯁꯤꯐꯥꯏ ꯉꯥꯛꯈꯠꯈ꯭ꯔꯅꯤ꯫ VIPꯒꯤ ꯇꯥꯏꯞꯇ ꯁꯥ ꯁꯟ ꯇꯥꯟꯕꯗꯧꯅ ꯃꯤꯆꯝꯁꯤꯡꯁꯦ ꯇꯥꯟꯈ꯭ꯔꯅꯤ꯫ ꯁꯣꯔꯣꯛ ꯃꯛꯇ ꯆꯠꯂꯁꯨ, ꯑꯃ ꯃꯛꯇ ꯇꯧꯔꯁꯨ꯫ ꯑꯗꯣ ꯃꯣꯏ ꯀꯔꯤꯅꯦꯅ ꯈꯟꯒꯦ ꯁꯤꯅꯤꯗ꯫ ꯑꯩꯈꯣꯏꯅ ꯃꯣꯏꯁꯦ ꯐꯅꯅꯕ, ꯂꯩꯕꯥꯛ ꯁꯦꯝꯃꯛꯅꯕ ꯑꯩꯈꯣꯏ ꯏꯁꯥꯒꯤ ꯄꯥꯔꯁꯣꯅꯦꯜ ꯑꯣꯏꯅ ꯁꯦꯝꯕꯤꯗ꯭ꯔꯒꯁꯨ ꯂꯩꯔꯛ ꯈꯨꯜꯂꯛ, ꯏꯁꯤꯡ ꯃꯥꯏꯁꯤꯡ, ꯃꯩ ꯅꯨꯡ ꯅꯨꯡꯉꯥꯏꯅꯕꯅ ꯃꯣꯏꯁꯦ ꯊꯥꯒꯠꯂꯤꯅꯦꯕ꯫ ꯚꯣꯠ ꯍꯦꯛ ꯀꯥꯈꯤꯕꯒ VIP ꯁꯥꯗꯅ ꯀꯩꯅꯣ ꯇꯧꯏ, ꯋꯥ ꯑꯃ ꯍꯥꯏꯔꯨꯕꯗ ꯌꯥꯕꯤꯔꯛꯄꯁꯨ ꯂꯩꯇꯦ꯫ ꯑꯗꯨꯅ ꯌꯥꯝ ꯄꯦꯟꯗ꯭ꯔꯦ꯫ ꯂꯩꯀꯥꯏꯒꯤ ꯋꯥꯀꯠ꯫ ꯏꯁꯤꯡꯁꯦ ꯁꯤꯗꯤ ꯂꯣꯏ ꯂꯩꯔꯕꯣ? ꯑꯩꯈꯣꯏꯒꯤꯔꯣ? ꯑꯣ, ꯂꯩꯔꯒ ꯑꯗꯨꯝ ꯁꯤꯖꯤꯟꯅꯔꯦ꯫ ꯇꯣꯇꯤ ꯇꯥꯗꯕꯗꯤ ꯆꯍꯤ 2-3ꯕꯨ ꯁꯨꯔꯦꯗ꯫ ꯄꯥꯏꯌꯦꯞꯀꯗꯤ ꯑꯗꯨꯝ ꯂꯩꯕꯅꯦ, ꯑꯗꯣ ꯃꯣꯏ ꯇꯣꯇꯤ ꯇꯥꯗ꯭ꯔꯁꯨ ꯇꯦꯛꯁꯤ ꯂꯧꯈꯤꯗ꯭ꯔꯣ? ꯑꯩ ꯂꯝꯕꯤꯔ ꯅꯣꯏꯅ ꯂꯥꯛꯄꯗ ꯎꯔꯤꯅꯤꯅꯦ꯫ ꯍꯧꯖꯤꯛꯇꯤ ꯖꯒꯥ ꯈꯨꯗꯤꯡꯒꯤ ꯂꯝꯕꯤꯁꯦ ꯑꯐꯕ ꯑꯝꯇ ꯂꯩꯇ꯭ꯔꯦꯗ꯫ ꯑꯗꯣ ꯂꯝꯕꯤ ꯁꯦꯝꯃꯅꯦꯅ ꯑꯩꯈꯣꯏꯒꯤ ꯂꯩꯕꯥꯛ, ꯍꯥꯏꯗꯤ ꯅꯨꯡ ꯂꯩꯉꯣꯏ ꯍꯩꯕ ꯍꯧꯍꯧꯔꯦ꯫ ꯑꯁꯤ ꯑꯋꯣꯏꯕ ꯁꯦꯝꯗꯣꯔꯖꯥꯠꯂꯣ? ꯑꯣ, ꯁꯦꯝꯃꯗꯤ ꯐꯔꯦ꯫ PWDꯒꯤ ꯃꯤꯒꯁꯨ ꯂꯥꯛꯍꯧꯔꯦꯕ꯫ ꯑꯣ, ꯁꯦꯝꯗꯗꯤ ꯑꯩꯈꯣꯏꯅ ꯑꯩꯈꯣꯏꯒꯤ ꯏꯂꯦꯛꯁꯟꯒꯤ ꯚꯣꯠ ꯂꯥꯛꯀꯥꯟꯗꯕ ꯑꯝꯇ ꯊꯥꯗꯔꯣꯏ꯫ ꯑꯧ, ꯑꯩꯈꯣꯏ ꯃꯥꯟꯅꯔꯒ ꯑꯝꯇ ꯊꯥꯗꯔꯔꯣꯏꯗꯕꯅꯤ꯫ ꯃꯣꯏ ꯕꯣꯏꯀꯣꯠ ꯇꯧꯔꯗꯕꯅꯤ꯫ ꯑꯗꯣ ꯂꯝꯕꯤꯁꯦ ꯁꯦꯝꯃꯛꯑꯕꯅꯤꯅ ꯁꯦꯝꯃꯤꯉꯥꯏꯁꯤꯗ ꯈꯤꯇꯪ ꯐꯅ ꯁꯦꯝꯍꯟꯅꯤꯡꯕꯒꯤ ꯑꯄꯥꯝꯕꯗꯤ ꯂꯩꯔꯤ? ꯑꯄꯥꯝꯕꯗꯤ ꯑꯩꯈꯣꯏꯅ ꯀ꯭ꯋꯥꯂꯤꯇꯤ ꯃꯦꯟꯇꯦꯟ ꯇꯧꯔꯒꯅꯦ, ꯃꯩꯔꯥ ꯄꯥꯏꯕꯤ ꯇꯧꯔꯒ ꯃꯣꯏꯅ ꯇꯧꯕꯗꯣ ꯑꯩꯈꯣꯏꯅ ꯌꯥꯔꯣꯏꯕ꯫ ꯑꯩꯈꯣꯏꯅ ꯐꯖꯅ ꯀ꯭ꯋꯥꯂꯤꯇꯤ ꯃꯦꯟꯇꯦꯟ ꯇꯧꯔꯒ ꯊꯥꯎꯑꯣꯅ ꯑꯩꯈꯣꯏ ꯃꯌꯥꯝꯅ ꯑꯦꯛꯁꯟ ꯂꯧꯈꯠꯂꯗꯕꯅꯤ꯫ ꯑꯗꯣ ꯑꯩꯈꯣꯏ ꯊꯥꯕ ꯃꯇꯝꯗ ꯍꯟꯗꯛꯇꯤꯅꯦ, ꯍꯥꯏꯗꯤ ꯌꯥꯝ ꯀ꯭ꯋꯥꯂꯤꯇꯤ ꯂꯩꯅ ꯊꯥꯔꯛꯇꯧ ꯃꯥꯟꯗꯦ꯫ ꯑꯩꯈꯣꯏ ꯂꯦꯌꯔꯗꯣ, ꯑꯩꯈꯣꯏ ꯍꯧꯖꯤꯛ ꯃꯦꯜꯂꯤꯁꯦ, ꯑꯀꯨꯠ ꯑꯇꯣꯡ ꯃꯦꯜꯂꯤꯁꯦ, ꯁꯤ ꯍꯦꯛ ꯃꯦꯟ ꯂꯣꯏꯕꯒ ꯃꯊꯛꯁꯤꯗ ꯑꯩꯈꯣꯏꯒꯤ ꯂꯩꯕꯥꯛꯀ ꯅꯨꯡꯒ, ꯍꯥꯏꯗꯤ ꯂꯩꯉꯥꯡ ꯊꯤꯠꯄꯗꯣ, ꯅꯨꯡ ꯍꯩꯔꯒ, ꯍꯥꯏꯗꯤ ꯀꯣꯡꯀ꯭ꯔꯤꯠ ꯄꯀꯥ ꯂꯧꯕꯗ ꯑꯗꯨ ꯂꯦꯌꯔ ꯑꯃꯈꯛꯇꯪ ꯊꯥꯅꯤꯌꯦ, ꯂꯩꯔꯣꯜ ꯑꯃꯈꯛ꯫ ꯑꯗꯨ ꯃꯊꯛꯇ ꯑꯃꯨꯛ ꯀꯣꯏꯂꯥꯁ ꯊꯥꯔꯛꯀꯅꯤ ꯍꯥꯏꯕ꯫ ꯑꯣ, ꯑꯗꯨꯗꯤ ꯈꯔ ꯂꯩꯔꯒ ꯄꯣꯛꯈꯥꯏꯔꯣꯏꯗ꯭ꯔꯣ? ꯑꯗꯨ ꯊꯥꯍꯜꯂꯣꯏ꯫ ꯊꯥꯍꯜꯂꯣꯏꯕ ꯑꯩꯈꯣꯏ ꯃꯌꯥꯝ ꯆꯪꯉꯒ꯫ ꯑꯧ, ꯑꯗꯨꯗꯤ ꯃꯥ ꯃꯣꯏ ꯚꯣꯠ ꯃꯌꯥꯒꯤ ꯇꯥꯠ ꯄꯥꯠ ꯇꯧꯕꯅꯦꯕ꯫ ꯑꯗꯨꯗꯤ ꯁꯨꯡꯊꯥ ꯊꯥꯍꯜꯂꯣꯏ ꯑꯩꯈꯣꯏꯅ꯫ ꯃꯩꯔꯥ ꯄꯥꯏꯕꯤ ꯃꯌꯥꯝ ꯇꯧꯔꯒ ꯁꯤꯒꯤ ꯃꯅꯤꯡ ꯁꯣꯔꯣꯛꯀꯤ ꯊꯥꯔꯤꯁꯦ ꯑꯩꯈꯣꯏ ꯃꯌꯥꯝ ꯂꯝꯂꯣꯡ ꯊꯣꯡꯒꯣꯡꯗꯒꯤꯅ ꯆꯥꯟꯗꯝ ꯂꯩꯔꯛ ꯐꯥꯎꯒꯤ ꯃꯩꯔꯥ ꯄꯥꯏꯕꯤꯁꯤꯅ ꯑꯃꯨꯛ ꯉꯥꯛꯑꯦꯗꯅ, ꯑꯗꯒꯤ ꯆꯥꯟꯗꯝ ꯂꯩꯔꯛꯇꯒꯤꯅ ꯍꯩꯀꯨꯈꯣꯡꯐꯧꯒꯤ ꯃꯩꯔꯥ ꯄꯥꯏꯕꯤꯁꯤꯅ ꯑꯩꯈꯣꯏ ꯃꯌꯥꯝ ꯅꯨꯃꯤꯠ 10ꯅꯤꯃꯨꯛ ꯅꯨꯡꯗꯥꯡ ꯄꯨꯡ 10ꯐꯥꯎ ꯑꯩꯈꯣꯏꯅ ꯁꯪꯉꯒ ꯁꯨꯝ ꯑꯁꯨꯃꯥꯏꯅ ꯊꯥꯒꯗꯕꯅꯤ, ꯁꯤ ꯖꯒꯥꯁꯤꯅ ꯀꯨꯠꯂꯦ, ꯁ꯭ꯋꯥꯏꯁꯤꯅ ꯈꯔ ꯇꯣꯡꯉꯦ ꯍꯥꯏꯅ ꯐꯖꯅ ꯂꯦꯕꯦꯜ ꯃꯥꯟꯅꯔ ꯊꯥꯍꯜꯂꯦꯕ꯫ ꯑꯗꯨ ꯅꯣꯏ ꯆꯠꯄꯗ ꯅꯨꯡꯉꯥꯏꯔꯝꯃꯅꯤ꯫ ꯑꯗꯨꯃꯥꯏꯅ ꯁꯤꯁꯨ ꯇꯧꯗꯣꯔꯤꯕ꯭ꯔꯥ? ꯇꯧꯗꯣꯔꯤꯅꯤ꯫ ꯑꯗꯨꯅ ꯃꯣꯏ ꯇꯩꯔ ꯇꯣꯛꯄꯗꯨꯗꯤ ꯑꯩꯈꯣꯏꯅ ꯊꯥꯍꯜꯂꯣꯏꯕ꯫ ꯄꯥꯅ ꯇꯩꯔ ꯆꯠꯄꯗꯨꯗꯤ ꯌꯥꯔꯣꯏ꯫ ꯃꯃꯥꯡꯗ ꯑꯩꯈꯣꯏꯒꯤ ꯄꯥꯡꯒꯩꯗꯒꯤ, ꯄꯥꯡꯒꯩ ꯂꯝꯕꯤ ꯍꯥꯏꯇꯥꯔꯦ, ꯑꯩꯈꯣꯏ ꯂꯝꯂꯣꯡꯗꯒꯤꯅ ꯍꯩꯀ꯭ꯔꯨ ꯃꯈꯣꯡꯐꯥꯎ ꯁꯦꯝꯈꯤꯕ ꯂꯝꯕꯤꯁꯤ ꯂꯩꯀꯥꯏꯒꯤ ꯃꯤꯌꯥꯝꯅ ꯁꯪꯉ ꯁꯪꯉꯒ ꯊꯥꯅ ꯁꯦꯝꯍꯟꯈꯤꯕꯅꯤ꯫ ꯃꯗꯨꯒꯤ ꯃꯑꯣꯡꯗ ꯍꯟꯗꯛꯁꯨ ꯑꯩꯈꯣꯏ ꯆꯥꯏꯊꯕꯤ ꯂꯩꯔꯛꯀꯤ ꯂꯝꯕꯤꯁꯤ ꯁꯦꯝꯕ ꯃꯇꯝꯗ ꯂꯩꯀꯥꯏꯒꯤ ꯃꯤꯌꯥꯝꯅ ꯁꯪꯉꯒ ꯊꯥꯅ ꯁꯦꯝꯍꯟꯒꯅꯤ ꯍꯥꯏꯕꯒꯤ ꯋꯥꯐꯝꯅꯤ꯫ ꯃꯗꯨ ꯑꯣꯏꯔꯒꯗꯤ ꯂꯩꯀꯥꯏꯁꯤꯗ ꯁꯦꯝꯃꯛꯄ ꯂꯝꯕꯤꯗꯨ ꯒꯥꯔꯤ ꯆꯠꯊꯣꯛ ꯆꯠꯁꯤꯟꯗꯁꯨ ꯅꯨꯡꯉꯥꯏꯔꯅꯤ, ꯑꯗꯨꯒ ꯇꯨꯡ ꯀꯣꯏꯅ ꯌꯥꯝꯗ꯭ꯔꯕꯗ ꯆꯍꯤ 3-4 ꯅꯠꯇ꯭ꯔꯒ 5 ꯆꯠꯄ ꯌꯥꯕꯒꯤ ꯃꯑꯣꯡꯗ ꯂꯩꯒꯅꯤ ꯍꯥꯏꯕꯒꯤ ꯂꯩꯀꯥꯏꯒꯤ ꯑꯄꯥꯝꯕꯅꯤ꯫ ꯂꯝꯕꯤ ꯁꯦꯝꯃꯅꯦꯌꯦ꯫ ꯑꯥꯎ꯫ ꯂꯝꯕꯤ ꯁꯦꯝꯕ ꯎꯕꯤꯔꯕ꯭ꯔꯣ? ꯎꯗ꯭ꯔꯤ꯫ ꯕꯥꯂꯨ ꯁꯤꯡꯒꯜ ꯍꯩꯔꯒ ꯍꯥꯏꯗꯤ ꯀꯩ ꯍꯥꯏꯇꯥꯔꯦ, ꯄꯣꯠ ꯍꯣꯜꯗꯣ ꯑꯀꯥꯏ ꯑꯀꯥꯏꯕꯗꯣ ꯃꯦꯟꯕ ꯍꯧꯍꯧꯔꯕꯅꯦ꯫ ꯑꯗꯨ ꯂꯣꯏꯔ ꯃꯇꯨꯡꯗ ꯒꯥꯔꯤ ꯑꯆꯧꯕ ꯂꯥꯛꯑꯀꯥꯟꯗ ꯑꯗꯨꯝ ꯈꯣꯡꯕꯥꯟ ꯇꯥꯔꯗꯧꯕ ꯄꯣꯠꯅꯤ꯫ ꯃꯦꯂꯩ ꯃꯌꯥꯝꯗꯣ ꯈꯣꯡꯕꯥꯟꯗ ꯍꯩꯊꯈ꯭ꯔꯦ꯫ ꯃꯥꯅꯦ꯫ ꯑꯗꯣ ꯏꯁꯤꯡꯁꯤꯗꯤ ꯑꯩꯈꯣꯏ ꯁꯤꯗ ꯄ꯭ꯔꯥꯏꯚꯦꯠ ꯋꯥꯇꯔ ꯁꯄ꯭ꯂꯥꯏ ꯑꯃ ꯌꯥꯝ ꯆꯥꯎꯅ ꯂꯩꯔꯦ꯫ ꯂꯩꯀꯥꯏꯁꯤꯗ ꯏꯁꯤꯡꯁꯤꯗꯤ ꯁꯨꯡꯋꯥ ꯋꯥꯔꯝꯗꯧ ꯃꯥꯟꯗ꯭ꯔꯦ꯫ ꯋꯥꯠꯇꯦ꯫ ꯌꯥꯝ ꯅꯨꯡꯉꯥꯏꯔꯦ, ꯂꯩ ꯂꯩ ꯆꯥꯔꯦ꯫ ꯂꯩ ꯂꯩ ꯆꯥꯔꯦ꯫ ꯑꯗꯨ ꯒꯚꯔꯟꯃꯦꯟꯠꯒꯤ ꯏꯁꯤꯡ ꯂꯥꯛꯇꯕꯁꯦ ꯆꯍꯤ 1-2 ꯐꯥꯔꯦ ꯍꯥꯏꯌꯦ, ꯋꯥꯇꯔ ꯁꯄ꯭ꯂꯥꯏꯒꯤꯗꯣ꯫ ꯁꯨꯡ ꯂꯥꯛꯄꯨ ꯂꯥꯛꯇꯦꯗ, ꯀꯗꯥꯏꯗ ꯏꯁꯤꯡꯅꯣꯗ? ꯑꯩꯈꯣꯏꯗꯤ ꯁꯤ ꯍꯦꯟꯄꯝ ꯃꯆꯥ ꯑꯃ ꯄꯥꯟꯕꯤꯔꯤꯁꯦ, ꯃꯁꯤꯅ ꯌꯥꯝ ꯐꯈ꯭ꯔꯦ꯫ ꯍꯦꯟꯄꯝꯁꯦ ꯑꯩꯈꯣꯏ ꯂꯩꯅꯨꯡꯒꯤ ꯏꯁꯤꯡꯂꯣ? ꯅꯠꯇꯦ, ꯁꯤꯒꯤꯁꯤꯅꯦ꯫ ꯄ꯭ꯔꯥꯏꯚꯦꯠ ꯁꯄ꯭ꯂꯥꯏꯒꯤ ꯏꯁꯤꯡꯁꯦ? ꯂꯩꯀꯥꯏꯒꯤ ꯁꯨꯝ ꯈꯔ ꯈꯔ ꯄꯤꯕꯤꯕ꯫ ꯑꯩꯈꯣꯏꯒꯤ ꯂꯩꯀꯥꯏꯁꯤꯗ ꯄ꯭ꯔꯥꯏꯚꯦꯠ ꯋꯥꯇꯔ ꯁꯄ꯭ꯂꯥꯏꯌꯔ ꯑꯃ ꯂꯩꯕꯗꯒꯤ ꯂꯩꯀꯥꯏꯗ ꯀꯥꯟꯅꯕ ꯈꯔꯗꯤ ꯄꯤꯔꯦ꯫ ꯑꯩꯈꯣꯏ ꯃꯥꯡꯗ ꯂꯩꯔꯤꯕ ꯍꯦꯟꯄꯝꯁꯤꯗ ꯋꯥꯇꯔ ꯁꯄ꯭ꯂꯥꯏꯒꯤ, ꯍꯥꯏꯗꯤ ꯄ꯭ꯔꯥꯏꯚꯦꯠ ꯋꯥꯇꯔ ꯁꯄ꯭ꯂꯥꯏꯒꯤ ꯏꯁꯤꯡꯁꯦ ꯂꯩꯀꯥꯏꯁꯤꯗ ꯄꯩꯁꯥ ꯑꯃꯠꯇ ꯆꯪꯗꯅ, ꯁꯦꯜ ꯑꯃꯠꯇ ꯆꯪꯗꯅ ꯂꯩꯀꯥꯏ ꯃꯤꯌꯥꯝꯗ ꯏꯁꯤꯡ ꯐꯪꯍꯜꯂꯤ꯫ ꯃꯔꯝ ꯑꯗꯨꯅ ꯑꯔꯥꯞꯄꯗꯒꯤ ꯑꯃꯗꯤ ꯑꯅꯛꯄꯗ ꯂꯩꯕ ꯂꯩꯀꯥꯏꯒꯤ ꯃꯤꯌꯥꯝꯅ ꯍꯥꯏꯔꯤꯕ ꯍꯦꯟꯄꯝ ꯑꯁꯤꯗꯒꯤ ꯏꯁꯤꯡ ꯂꯧꯔꯒ ꯑꯩꯈꯣꯏꯒꯤ ꯏꯁꯤꯡꯒꯤ ꯑꯋꯥꯕꯗꯨꯃꯗꯤ ꯈꯔ ꯃꯈꯩꯗꯤ ꯃꯦꯟꯅꯔꯤ꯫ ꯆꯥꯏꯊꯕꯤ ꯂꯩꯔꯛꯀꯤ ꯂꯝꯕꯤꯁꯦ ꯁꯦꯝꯃꯅꯤ, PWDꯒꯤ ꯃꯤ ꯂꯥꯛꯍꯧꯔꯦ, ꯑꯗꯨꯒ ꯑꯀꯥꯏ ꯑꯀꯥꯏꯕꯁꯦ ꯃꯦꯟꯕ ꯍꯧꯔꯦ꯫ ꯑꯗꯣ ꯂꯝꯕꯤꯁꯦ ꯍꯟꯗꯛꯇꯤ ꯐꯖꯅ ꯁꯦꯝꯕꯤꯔꯛꯇꯧ ꯃꯥꯟꯕ꯭ꯔꯥ? ꯀꯩ ꯈꯟꯕꯤꯔꯤꯒꯦ? ꯐꯖꯅ ꯁꯦꯝꯕꯤꯔꯛꯑꯣꯏꯅꯗꯤ ꯑꯩꯈꯣꯏꯅ ꯃꯌꯥꯝꯅ ꯍꯥꯏꯖꯔꯤ, ꯑꯗꯣ ꯃꯣꯏꯅ ꯂꯝꯕꯤ ꯄꯥꯛꯊꯣꯛꯑꯀꯥꯟꯗ ꯐꯖꯅ ꯁꯦꯝꯅꯦꯌꯦ꯫ ꯑꯗꯣ ꯑꯩꯈꯣꯏꯅ ꯂꯝꯕꯤ ꯄꯥꯛꯊꯣꯛꯇ꯭ꯔꯒꯁꯨ ꯌꯥꯝꯅ ꯐꯤꯕꯝ ꯁꯣꯛꯑꯦ, ꯆꯠꯄꯗ ꯑꯦꯛꯁꯤꯗꯦꯟ ꯊꯣꯛꯄ ꯀꯩꯗꯧꯕ ꯌꯥꯎꯔꯦ, ꯑꯗꯨꯅ ꯀꯣꯏꯂꯥꯁ ꯈꯔꯗꯤ ꯊꯥꯕꯤꯌꯣꯅ ꯍꯥꯏꯖꯔꯤꯕ꯫ ꯂꯝꯕꯤ ꯄꯥꯛꯊꯣꯛꯄ ꯍꯥꯏꯁꯦ ꯑꯩꯈꯣꯏ ꯔꯤꯡ ꯔꯣꯗꯁꯤꯗ ꯇꯥꯅꯤ ꯍꯥꯏꯔꯣ? ꯑꯗꯨ ꯇꯥꯔꯀꯥꯟꯗ ꯄꯥꯛꯊꯣꯛꯀꯅꯦꯌꯦ ꯑꯩꯈꯣꯏꯒꯤ ꯈꯨꯔꯥꯏ ꯀꯦꯟꯗ꯭ꯔꯒꯤ MLAꯅ꯫ ꯑꯗꯣ ꯑꯩꯈꯣꯏꯅ ꯑꯗꯨ ꯇꯧꯗ꯭ꯔꯤꯉꯩ ꯃꯇꯝꯗ ꯈꯔꯗꯤ ꯊꯥꯕꯤꯌꯨ, ꯌꯥꯝ ꯁꯣꯛꯑꯦ, ꯌꯥꯝ ꯈꯨꯗꯣꯡꯊꯤꯕ ꯑꯣꯏꯔꯦꯕ꯫ ꯑꯗꯨꯃꯥꯏꯅ ꯇꯧꯗꯅ ꯑꯩꯈꯣꯏꯅ ꯁꯔꯀꯥꯔꯒꯤ ꯃꯐꯝꯗꯗꯤ ꯍꯥꯏꯖꯔꯤ, ꯑꯗꯨꯕꯨ ꯀꯃꯥꯏꯅ ꯇꯧꯒꯗꯕꯅꯣꯗꯤ ꯈꯪꯗ꯭ꯔꯦ ꯏꯕꯨꯡꯉꯣ꯫ ꯁꯤꯗ ꯔꯤꯡ ꯔꯣꯗ ꯁꯥꯔꯛꯀꯗꯧꯅꯤꯅ, ꯁꯤꯒꯤ ꯂꯝꯕꯤꯁꯤꯗ ꯔꯤꯡ ꯔꯣꯗ ꯁꯥꯔꯛꯇꯨꯅ ꯄꯥꯛꯊꯣꯔꯛꯀꯗꯧꯕ ꯂꯩꯔꯤꯕꯅꯤꯅ, ꯂꯩꯀꯥꯏꯁꯤꯗ ꯍꯧꯖꯤꯛ ꯂꯩꯔꯤꯕ ꯂꯝꯕꯤꯁꯤ ꯁꯦꯝꯃꯛꯇꯕꯒꯤ ꯃꯑꯣꯡꯅꯤ꯫ ꯑꯗꯨꯕꯨ ꯔꯤꯡ ꯔꯣꯗ ꯁꯥꯔꯛꯄ ꯉꯥꯏꯕ ꯉꯝꯃꯔꯣꯏ꯫ ꯔꯤꯡ ꯔꯣꯗ ꯁꯥꯔꯛꯇ꯭ꯔꯤ ꯐꯥꯎꯕꯗꯤ ꯍꯧꯖꯤꯛ ꯂꯩꯔꯤꯕ ꯂꯝꯕꯤꯁꯤ ꯈꯤꯇꯪ ꯐꯖꯅ ꯁꯦꯝꯕꯤꯌꯨ ꯍꯥꯏꯕꯅꯤ꯫ ꯃꯔꯝ ꯑꯗꯨꯅ ꯍꯟꯗꯛ ꯁꯦꯝꯃꯛꯇꯣꯏꯁꯤ ꯔꯤꯡ ꯔꯣꯗ ꯁꯥꯕ ꯉꯥꯏꯕ ꯑꯣꯏꯅ ꯁꯦꯝꯃꯛꯇꯣꯏꯅꯤꯅ, ꯌꯥꯝ ꯐꯖꯅ ꯁꯦꯝꯃꯛꯇꯧ ꯃꯥꯟꯕ꯭ꯔꯣ? ꯍꯥꯏꯗꯤ ꯂꯝꯕꯤ ꯑꯆꯧꯕ ꯑꯃ ꯁꯦꯝꯃꯛꯈꯤꯗꯧ ꯂꯩꯕꯅꯤꯅ ꯃꯁꯤ ꯌꯥꯝ ꯐꯖꯅꯗꯤ ꯁꯦꯝꯃꯛꯇꯧ ꯃꯥꯟꯗ꯭ꯔꯦ꯫ ꯃꯣꯏꯅꯗꯤ ꯌꯥꯝ ꯐꯖꯅ ꯁꯦꯝꯃꯣꯏ꯫ ꯑꯩꯈꯣꯏꯒꯤ MLAꯅ ꯁꯨꯃꯥꯏꯅ ꯑꯍꯣ ꯑꯍꯣꯕ ꯃꯦꯜꯂꯒ ꯇꯣꯛꯀꯅꯤ ꯍꯥꯏꯌꯦꯕ꯫ ꯑꯗꯣ ꯑꯩꯈꯣꯏ ꯃꯌꯥꯝ ꯀꯃꯤꯇꯤ ꯁꯦꯝꯗꯅ ꯃꯤꯇꯤꯡ ꯇꯧꯔꯦ꯫ ꯃꯤꯇꯤꯡ ꯇꯧꯕ ꯃꯇꯝꯁꯤꯗꯩꯗ ꯑꯇꯣꯞꯄꯅ ꯊꯥꯒꯦ ꯍꯥꯏꯕꯁꯨ, ꯃꯥ ꯑꯃ ꯂꯩꯕꯅꯤꯅ ꯑꯩꯈꯣꯏꯅ ꯃꯉꯣꯟꯗ ꯑꯣꯏꯅ ꯇꯧꯍꯟꯅꯤꯡꯉꯦ꯫ ꯑꯗꯣ ꯑꯩꯈꯣꯏꯒꯤ ꯃꯥꯏꯀꯩ, ꯀꯃꯤꯇꯤꯒꯤ ꯃꯥꯏꯀꯩꯗꯒꯤꯗꯤ ꯃꯁꯤ ꯑꯗꯨꯝ ꯈꯔ ꯐꯖꯅ ꯁꯦꯝꯕꯤꯌꯣꯅ ꯑꯩꯈꯣꯏ ꯇꯛꯅꯖꯔꯤ ꯏꯕꯨꯡꯉꯣ ꯍꯧꯖꯤꯛꯁꯦ꯫ ꯑꯗꯣ ꯂꯝꯕꯤꯗꯤ ꯁꯦꯝꯗꯤ ꯁꯦꯝꯃꯅꯤ, ꯁꯦꯝꯕ ꯍꯧꯍꯧꯔꯦ꯫ ꯑꯗꯣ ꯑꯩꯈꯣꯏ ꯊꯛꯅ ꯆꯥꯅ ꯏꯁꯤꯡꯁꯦ ꯀꯃꯥꯏꯅ ꯇꯧꯔꯤꯒꯦ? ꯊꯛꯅ ꯆꯥꯅꯕ ꯏꯕꯨꯡꯉꯣ, ꯏꯁꯤꯡ ꯏꯕꯨꯡꯉꯣ ꯑꯩꯈꯣꯏꯗꯤ ꯌꯥꯝ ꯅꯨꯡꯉꯥꯏꯔꯦ꯫ ꯄ꯭ꯔꯥꯏꯚꯦꯠ ꯁꯄ꯭ꯂꯥꯏꯌꯔ ꯑꯃ ꯂꯩꯕꯗꯒꯤ? ꯅꯛꯅ ꯂꯩꯕꯅꯤꯅ ꯃꯥꯅ ꯇꯧꯔꯤꯕ ꯑꯉꯥꯡꯁꯤꯅ ꯍꯦꯟꯄꯝ ꯑꯃ ꯄꯤꯔꯦ꯫ ꯃꯁꯤ ꯌꯥꯗꯕꯅ ꯑꯩꯈꯣꯏꯅ ꯁꯦꯝꯖꯔꯦ, ꯄꯩꯁꯥ ꯈꯥꯏꯔꯒ ꯑꯩꯈꯣꯏꯅ ꯂꯩꯔꯦ꯫ ꯑꯗꯨꯒ ꯏꯁꯤꯡꯗꯤ ꯅꯨꯡꯉꯥꯏꯕꯅ ꯉꯛꯑꯦ꯫ ꯒꯚꯔꯟꯃꯦꯟꯠꯅ ꯏꯁꯤꯡ ꯄꯤꯕꯤꯗ꯭ꯔꯒꯁꯨ ꯂꯩꯀꯥꯏꯁꯤꯗ ꯄ꯭ꯔꯥꯏꯚꯦꯠ ꯋꯥꯇꯔ ꯁꯄ꯭ꯂꯥꯏꯌꯔ ꯑꯃ ꯂꯩꯕꯗꯒꯤ, ꯋꯥꯇꯔ ꯁꯄ꯭ꯂꯥꯏꯌꯔꯁꯤꯅ ꯂꯩꯀꯥꯏ ꯃꯤꯌꯥꯝꯗ ꯍꯦꯟꯄꯝ ꯑꯃ ꯄꯤꯗꯅ ꯂꯩꯀꯥꯏ ꯃꯤꯌꯥꯝꯗ ꯏꯁꯤꯡꯗꯤ ꯋꯥꯗ꯭ꯔꯦ꯫ ꯑꯗꯨꯕꯨ ꯃꯃꯥꯡꯂꯣꯝ ꯊꯪꯕ ꯁꯣꯝ ꯁꯥꯏꯠꯀꯤꯗꯤ ꯃꯣꯏ ꯈꯔ ꯂꯥꯞꯅꯕꯅꯤꯅ ꯏꯁꯤꯡ ꯁꯣꯛꯄ ꯂꯥꯛꯑꯝꯗꯧ ꯃꯥꯟꯗꯦ, ꯃꯣꯏꯗꯤ ꯋꯥꯔꯝꯗꯧ ꯃꯥꯜꯂꯤ꯫ ꯂꯥꯛꯏ, ꯂꯥꯛꯏ꯫ ꯔꯤꯛꯁꯣꯗ ꯃꯄꯣꯠ ꯃꯄꯣꯠ ꯂꯥꯛꯏ꯫ ꯑꯩꯈꯣꯏꯅ ꯌꯥꯝ ꯌꯥꯝ ꯁꯣꯛꯀꯅꯨ, ꯅꯣꯡꯃꯒꯤ ꯈꯔ ꯈꯔꯗꯪ ꯁꯣꯛꯎ꯫ ꯁꯤꯁꯨ ꯃꯤꯒꯤꯁꯨ ꯄꯩꯁꯥꯅꯤ, ꯑꯗꯨꯒ ꯑꯩꯈꯣꯏꯕꯨꯁꯨ ꯅꯨꯡꯉꯥꯏꯍꯜꯂꯤꯕꯅꯤ꯫ ꯌꯥꯝ ꯌꯥꯝꯗꯤ ꯁꯣꯛꯀꯅꯣꯅ ꯍꯥꯏꯕ ꯑꯩꯈꯣꯏꯅ꯫ ꯂꯩꯀꯥꯏꯒꯤ ꯋꯥꯀꯠ꯫ ꯂꯩꯀꯥꯏꯁꯤꯒꯤ ꯑꯩꯈꯣꯏꯒꯤ PDSꯀꯤꯅ ꯆꯦꯡ ꯀꯦꯔꯣꯁꯤꯟ ꯌꯦꯟꯕꯗꯣ ꯆꯥꯡ ꯅꯥꯏꯅ ꯐꯪꯕꯤꯔꯤꯕ꯭ꯔꯥ? ꯀꯌꯥꯝ ꯀꯌꯥꯝꯒ ꯐꯪꯒꯦ? ꯑꯩꯈꯣꯏ ꯁꯤꯒꯤꯗꯤ ꯆꯥꯡ ꯅꯥꯏꯅꯗꯤ ꯐꯪꯗꯦꯗ, ꯃꯔꯛ ꯃꯔꯛꯇ ꯑꯃꯨꯛ ꯑꯃꯨꯛ ꯄꯤꯕꯗ ꯍꯦꯟꯅ꯫ ꯏꯁꯤꯡꯁꯤꯗꯤ ꯑꯁꯤꯗ ꯑꯩꯈꯣꯏꯒꯤ ꯄ꯭ꯔꯥꯏꯚꯦꯠ ꯁꯄ꯭ꯂꯥꯏꯌꯔ ꯑꯃ ꯂꯩꯕꯁꯤꯅ ꯃꯣꯏꯅ ꯍꯦꯟꯄꯝ ꯑꯃ ꯄꯤꯕꯤ, ꯑꯗꯨꯗꯤ ꯌꯥꯕꯤꯕ꯭ꯔꯥ? ꯀꯃꯥꯏꯅ ꯇꯧꯔꯤꯒꯦ? ꯃꯣꯏꯗꯒꯤ ꯑꯗꯨꯝ ꯂꯩꯔꯒ ꯑꯗꯨꯝ ꯁꯤꯖꯤꯟꯅꯩ ꯑꯩꯈꯣꯏꯗꯤ꯫ ꯌꯥꯕ ꯆꯠꯄꯗꯤ ꯃꯤꯔꯣꯟꯒ ꯂꯩꯇꯕꯅꯤꯅ ꯉꯝꯗꯕꯅꯤꯅ꯫ ꯂꯩꯀꯥꯏꯁꯤꯗ ꯌꯥꯝ ꯅꯨꯡꯉꯥꯏꯕ ꯑꯇꯣꯞꯄ ꯄꯥꯎ ꯑꯃꯅ, ꯍꯟꯗꯛ ꯅꯨꯃꯤꯠ ꯈꯔꯅꯤꯗꯒꯤ ꯍꯥꯏꯇꯥꯔꯦ, ꯊꯥ ꯑꯃ ꯑꯅꯤꯁꯤꯒꯤ ꯃꯃꯥꯡꯗꯒꯤ ꯂꯩꯀꯥꯏꯁꯤꯗ ꯑꯩꯈꯣꯏꯒꯤ ꯑꯃꯣꯠ ꯑꯀꯥꯏ ꯈꯨꯟꯗꯣꯛꯄ ꯂꯥꯛꯄ, ꯒꯥꯔꯤ ꯂꯥꯛꯄ ꯍꯧꯔꯦ꯫ ꯑꯗꯨ ꯂꯩꯀꯥꯏ ꯃꯌꯥꯝ ꯂꯨꯄꯥ 100 ꯄꯤꯊꯣꯛꯑꯒ ꯊꯥꯒꯤ ꯍꯞꯇꯥ ꯑꯃꯗ ꯑꯃꯨꯛ ꯑꯃꯨꯛ ꯂꯥꯛꯑꯒ ꯂꯧꯈꯠꯂꯦ ꯍꯥꯏ꯫ ꯑꯗꯨ ꯃꯁꯤ ꯂꯥꯛꯄꯗꯒꯤ ꯄꯥꯕꯨꯡꯍꯣꯏꯒꯤ ꯑꯃꯣꯠ ꯑꯀꯥꯏ ꯍꯨꯟꯗꯣꯛꯄ ꯌꯥꯎꯕꯤꯔꯕ꯭ꯔꯥ? ꯀꯃꯥꯏꯅ ꯇꯧꯔꯤꯒꯦ? ꯌꯥꯝ ꯅꯨꯡꯉꯥꯏꯖꯔꯦ꯫ ꯑꯩ ꯏꯁꯥꯃꯛꯀꯤꯗꯤ ꯌꯥꯎꯖꯗ꯭ꯔꯤ, ꯑꯗꯨꯕꯨ ꯂꯩꯀꯥꯏꯁꯤꯗ ꯃꯣꯠꯂꯝꯕ, ꯄꯣꯁꯇ ꯏꯁꯤꯡ ꯍꯩꯖꯤꯟꯕ, ꯑꯗꯒꯤ ꯐꯠꯇꯕ ꯍꯩꯖꯤꯜꯂꯝꯕ, ꯑꯗꯨ ꯄꯣꯁꯁꯤꯗ ꯇꯧꯔꯤꯕ ꯈꯣꯠꯂꯤꯕ, ꯑꯩ ꯂꯝꯕꯤꯁꯤꯗ ꯑꯩꯈꯣꯏꯒꯤ ꯅꯨꯡꯉꯥꯏꯇꯕ, ꯈꯣꯡꯕꯥꯟ ꯐꯨꯟꯖꯜꯍꯟꯕ, ꯃꯁꯤ ꯍꯧꯖꯤꯛ ꯂꯥꯛꯏꯕ ꯑꯃꯣꯠ ꯑꯀꯥꯏ ꯀꯥꯡꯁꯤ ꯒꯥꯔꯤ ꯂꯥꯛꯄꯁꯦ ꯑꯗꯨꯛꯀꯤ ꯃꯇꯤꯛ ꯑꯩ ꯍꯔꯥꯎꯖꯩ꯫ ꯌꯨꯝꯊꯣꯡ ꯈꯨꯗꯤꯡꯒꯤ ꯆꯪꯗꯅꯐꯥꯎ ꯈꯣꯝꯕꯤꯔꯣ꯫ ꯄꯩꯁꯥꯗꯨꯒꯤꯗꯤ ꯂꯨꯄꯥ 100 ꯍꯥꯏꯁꯦ ꯀꯩꯁꯨ ꯅꯠꯇ꯭ꯔꯦ ꯍꯧꯖꯤꯛ ꯃꯇꯝꯁꯤꯗ ꯍꯥꯏꯖꯔꯤꯕ꯫ ꯇꯥꯃꯣ, ꯂꯩꯀꯥꯏꯁꯤ ꯀꯔꯝ ꯀꯔꯝ ꯄꯥꯟꯕꯤꯔꯤꯒꯦ? ꯑꯁ, ꯅꯨꯡꯉꯥꯏꯔꯤ ꯑꯗꯨꯅꯤꯅ ꯂꯝꯕꯤꯁꯤ ꯇꯧꯔꯤꯁꯤꯅꯤꯁꯦ꯫ ꯂꯝꯕꯤꯁꯦ ꯁꯦꯝꯃꯅꯦꯅ ꯉꯁꯥꯏ PWDꯒꯤ ꯃꯤ ꯈꯔ ꯂꯥꯛꯎꯏ, ꯍꯧꯖꯤꯛꯄꯨꯗꯤ ꯑꯝꯇ ꯂꯩꯇ꯭ꯔꯦ, ꯆꯠꯈ꯭ꯔ ꯃꯥꯜꯂꯦ꯫ ꯑꯩꯈꯣꯏꯒꯤ ꯕꯥꯂꯨ ꯁꯤꯡꯒꯜ ꯅꯨꯡ ꯂꯩꯉꯣꯏ ꯍꯩꯕꯗꯤ ꯍꯧꯔꯦ, ꯑꯀꯨꯠ ꯑꯀꯨꯠꯄ ꯃꯐꯝꯁꯦ ꯃꯦꯜꯂ ꯃꯇꯨꯡꯗ ꯀꯣꯡꯀ꯭ꯔꯤꯠ ꯑꯩꯈꯣꯏ ꯄꯀꯥ ꯂꯧꯔꯒ ꯂꯝꯕꯤ ꯁꯦꯝꯃꯅꯦꯌꯦ꯫ ꯑꯗꯣ ꯂꯝꯕꯤꯁꯤꯗꯤ ꯑꯁꯤꯗꯒꯤꯅ ꯁꯤꯐꯧꯁꯤꯗꯤ ꯐꯨꯠ 1ꯒꯤ ꯔꯣꯝ ꯊꯣꯟꯗ꯭ꯔꯗꯤ ꯌꯥꯔꯣꯏ꯫ ꯁꯤꯗꯤ ꯏꯁꯤꯡ ꯍꯦꯛꯇ ꯄꯥꯕ ꯃꯐꯝꯅꯤꯅ ꯌꯥꯔꯣꯏꯕ꯫ ꯑꯗꯨꯅ ꯁꯤꯗꯤ ꯌꯥꯝ ꯀꯨꯠꯄ ꯃꯐꯝꯅꯤ, ꯏꯁꯤꯡꯁꯦ ꯄꯥꯕꯅꯤꯅ ꯑꯗꯨꯝ ꯂꯝꯕꯤꯁꯦ ꯂꯝꯕꯤ ꯑꯣꯏꯔꯔꯣꯏꯕ꯫ ꯑꯗꯨꯅ ꯗ꯭ꯔꯦꯟꯁꯤ ꯐꯖꯅ ꯆꯟꯕ, ꯂꯝꯕꯤ ꯈꯔ ꯊꯣꯡꯒꯠꯂꯒ ꯂꯝꯕꯤ ꯁꯦꯝꯕꯤꯕ, ꯃꯁꯤ ꯅꯠꯇ꯭ꯔꯒꯗꯤ ꯂꯝꯕꯤꯁꯤꯗꯤ ꯁꯨꯃꯥꯏꯅ ꯇꯥꯠ ꯄꯥꯠ ꯇꯧꯗꯣꯏ ꯁꯔꯨꯛ ꯁꯦꯝꯗꯕꯅ ꯐꯩꯌꯦꯕ꯫ ꯍꯧꯖꯤꯛ ꯂꯩꯀꯥꯏ ꯃꯌꯥꯝꯅ ꯄꯥꯝꯃꯤꯁꯤ ꯂꯝꯕꯤ ꯁꯦꯝꯕꯁꯤꯒ ꯂꯣꯏꯅ ꯂꯣꯏꯅꯅ ꯏꯔꯝ ꯅꯥꯂꯥꯁꯤ ꯑꯩꯈꯣꯏ ꯗ꯭ꯔꯦꯟꯁꯤ ꯄꯀꯥ ꯑꯣꯏꯅ ꯆꯟꯕꯗꯨꯔꯥ ꯅꯠꯇ꯭ꯔꯒ ꯗ꯭ꯔꯦꯟꯁꯤ ꯁꯦꯡꯗꯣꯛꯄ꯭ꯔꯥ, ꯀꯩꯅꯣ ꯄꯥꯝꯕꯤꯔꯤꯁꯦ? ꯗ꯭ꯔꯦꯟ ꯆꯟꯕꯤꯕ, ꯑꯗꯨꯒ ꯂꯝꯕꯤꯁꯦ ꯊꯣꯡꯒꯠꯂꯒ ꯂꯝꯕꯤꯁꯦ ꯐꯖꯅ ꯀꯣꯏꯂꯥꯁ ꯊꯥꯕꯤꯔꯒ ꯐꯖꯅ ꯋꯥꯡꯅ ꯊꯣꯡꯒꯠꯄꯤꯕ꯫ ꯑꯗꯣ ꯍꯥꯏꯔꯤꯕ ꯂꯝꯕꯤꯁꯤꯗ ꯑꯩꯈꯣꯏ ꯔꯤꯡ ꯔꯣꯗꯀꯤ ꯀꯩ ꯍꯥꯏꯇꯥꯔꯦ, ꯃꯦꯞꯁꯦ, ꯔꯤꯡ ꯔꯣꯗꯁꯦ ꯁꯤꯗ ꯇꯥꯅꯤ ꯍꯥꯏꯌꯦ꯫ ꯑꯗꯣ ꯔꯤꯡ ꯔꯣꯗ ꯇꯥꯔꯒꯗꯤ ꯔꯤꯡ ꯔꯣꯗ, ꯍꯥꯏꯗꯤ ꯔꯤꯡ ꯔꯣꯗꯀꯤ ꯂꯝꯕꯤ ꯑꯆꯧꯕ ꯁꯦꯝꯃꯛꯀꯗꯧꯅꯤꯅ, ꯍꯧꯖꯤꯛ ꯁꯦꯝꯕ ꯍꯧꯔꯛꯏꯕ ꯂꯝꯕꯤꯁꯤ ꯌꯥꯝ ꯐꯖꯅ ꯁꯦꯝꯃꯛꯀꯅꯤ ꯈꯟꯕꯤꯕ꯭ꯔꯥ? ꯀꯩꯅꯣꯗ ꯔꯤꯡ ꯔꯣꯗ ꯁꯦꯝꯃꯛꯀꯗꯕ ꯁꯨꯡꯃꯥꯟ ꯃꯥꯟꯗꯦ꯫ ꯁꯤꯗꯤ ꯇꯥꯠ ꯄꯥꯠ ꯇꯧꯔꯒ ꯈꯔ ꯑꯗꯨꯝ ꯆꯥꯏꯁꯤꯜꯂ ꯇꯣꯛꯈꯤꯅꯤ, ꯑꯗꯨ ꯀꯔꯤꯝ ꯀꯥꯟꯗꯦ꯫ ꯔꯤꯡ ꯔꯣꯗ ꯂꯥꯛꯇ꯭ꯔꯤꯉꯩ ꯃꯅꯨꯡꯁꯤꯗ ꯃꯌꯥꯝꯁꯦ ꯁꯨꯃꯥꯏꯅ ꯁꯨꯝ ꯋꯥ ꯂꯩꯔꯗ꯭ꯔꯕ? ꯑꯗꯨ ꯁꯦꯝꯐꯝ ꯊꯣꯛꯄ ꯈꯔꯗꯤ ꯊꯣꯡꯒꯠꯄꯤꯔ ꯈꯤꯇꯪ ꯁꯦꯝꯕꯤꯕꯗꯣ ꯑꯗꯨ ꯄꯥꯝꯃꯤ꯫ ꯂꯝꯕꯤꯁꯤ ꯌꯥꯝ ꯅꯨꯡꯉꯥꯏꯇ꯭ꯔꯦ꯫ ꯑꯗꯨꯅ ꯑꯩꯈꯣꯏ ꯁꯤꯒꯤꯗꯤ ꯑꯣꯏꯅꯗꯤ ꯅꯂꯥ, ꯏꯔꯝ ꯅꯂꯥ ꯆꯦꯟꯗ꯭ꯔꯕꯅꯤꯅ ꯁꯣꯔꯣꯛꯇ ꯕꯔꯥꯕꯔ ꯄꯥꯔꯕꯅꯤꯅ ꯁꯣꯔꯣꯛꯁꯦ ꯀꯟꯗꯦꯕ꯫ ꯑꯗꯨ ꯑꯣꯏꯔꯒꯗꯤ ꯁꯤꯒꯤ ꯂꯝꯕꯤꯁꯤ ꯊꯣꯡꯒꯠꯍꯟꯅꯤꯡꯉꯤ꯫ ꯍꯥꯏꯕꯗꯤ ꯔꯤꯡ ꯔꯣꯗ ꯂꯥꯛꯑꯒꯁꯨ ꯁꯤꯗꯤ ꯁꯦꯝꯗꯕ ꯌꯥꯔꯔꯣꯏꯗꯕꯅꯤꯅ ꯁꯤꯒꯤꯁꯤ ꯐꯖꯅ ꯁꯦꯝꯃꯒ ꯃꯌꯥꯝꯁꯤ ꯆꯠꯍꯟꯕ ꯄꯥꯝꯃꯤ꯫ ꯂꯝꯕꯤꯗꯣ ꯁꯦꯝꯃꯅꯦꯅ ꯅꯨꯡ ꯂꯩꯉꯣꯏ ꯈꯔ ꯈꯔ ꯍꯩꯕ ꯍꯧꯔꯦ, ꯑꯀꯨꯠ ꯑꯇꯣꯡ ꯃꯌꯥꯝꯗꯣ ꯃꯦꯟꯕ꯫ ꯌꯥꯝ ꯅꯨꯡꯉꯥꯏꯖꯔꯦ꯫ ꯑꯧ, ꯂꯝꯕꯤ ꯁꯦꯝꯃꯕꯅꯤꯅ ꯌꯥꯝ ꯅꯨꯡꯉꯥꯏꯖꯔꯦ꯫ ꯑꯩꯈꯣꯏ ꯆꯦꯜꯂꯛꯏꯕ ꯂꯩꯀꯥꯏꯒꯤ ꯅꯥꯂꯥꯁꯤ ꯁꯤꯗꯒꯤ ꯌꯦꯠꯂꯣꯝꯗ ꯑꯃꯨꯛ ꯍꯥꯏꯈꯤꯗꯣꯔꯤꯔꯥ, ꯂꯝꯂꯣꯡꯂꯣꯝꯗ? ꯑꯧ, ꯁꯣꯝꯗ ꯍꯥꯏꯗꯣꯏꯅꯤ꯫ ꯑꯪ, ꯁꯤꯗꯩꯁꯤꯗ꯫ ꯁꯤ ꯁꯦꯡꯗꯣꯛꯄꯤꯔꯒ, ꯅꯂꯥꯁꯦ ꯁꯦꯝꯕꯤꯔꯒ, ꯏꯁꯤꯡꯁꯦ ꯊꯨꯝꯃꯣꯏꯗꯣꯏꯕ꯫ ꯀꯣꯏꯂꯥꯁ ꯃꯊꯛꯇ ꯏꯁꯤꯡꯗꯣ ꯈꯨꯎꯃꯨꯛ ꯋꯥꯡꯅ ꯆꯦꯜꯂꯦꯕ꯫ ꯑꯗꯨꯅ ꯑꯉꯥꯡ ꯅꯨꯕꯤ ꯒꯥꯔꯤ ꯆꯠꯄ ꯈꯣꯠꯄ ꯑꯃ ꯑꯃ ꯅꯨꯡꯉꯥꯏꯇꯔꯦ꯫ ꯁꯤꯗꯗꯤ ꯌꯥꯝꯅ ꯎꯔꯦꯀꯣ, ꯂꯩꯀꯥꯏ ꯋꯥꯀꯠ ꯀꯥꯏꯅ꯫ ꯑꯗꯣ ꯁ꯭ꯀꯨꯜ ꯇꯦꯛꯄ ꯀꯩꯀꯩ ꯌꯥꯝ ꯂꯩꯔꯤꯗꯅꯀꯣ, ꯑꯗꯣ ꯑꯩꯈꯣꯏ ꯁꯦꯝꯖꯤꯟ ꯁꯥꯖꯤꯟꯕꯁꯦ ꯎꯖꯗꯔꯤꯌꯦ꯫ ꯑꯗꯨꯗ ꯂꯩꯀꯥꯏ ꯋꯥꯀꯠꯄꯨ ꯀꯅꯥ ꯇꯥꯔꯤꯒꯦ ꯁꯤꯅꯤ ꯑꯩꯈꯣꯏꯅ ꯈꯟꯅꯔꯤꯁꯦ꯫ ꯋꯥꯀꯠꯁꯦ ꯇꯥꯔꯤ, ꯑꯗꯨꯕꯨ ꯇꯥꯅ ꯇꯥꯅ ꯎꯁꯤꯟꯅꯗꯕ, ꯍꯥꯏꯗꯤ ꯇꯥꯁꯤꯟꯅꯗꯕ, ꯎꯅ ꯎꯅ ꯎꯁꯤꯟꯅꯗꯕ ꯃꯤꯗꯤ ꯂꯩꯒꯦ ꯍꯥꯏ ꯇꯥꯔꯒꯗꯤ, ꯍꯥꯏꯗꯤ ꯇꯨꯝꯗꯕ ꯃꯤ ꯍꯧꯗꯣꯛꯄ ꯂꯨꯏ ꯍꯥꯏꯕꯗꯨꯅꯤ꯫ ꯇꯥꯗꯕ ꯅꯠꯇꯦ, ꯎꯗꯕ ꯅꯠꯇꯦ, ꯎꯔꯤꯕꯅꯤ, ꯇꯥꯔꯤꯕꯅꯤ, ꯑꯗꯨꯕꯨ ꯇꯥꯔꯣꯏꯒꯦ, ꯎꯔꯣꯏꯒꯦ ꯍꯥꯏꯅ ꯎꯈꯤꯗ꯭ꯔꯒꯗꯤ, ꯃꯗꯨꯗꯤ ꯑꯩꯈꯣꯏ ꯂꯥꯏ ꯅꯠꯇꯅ ꯃꯤꯅꯗꯤ ꯋꯥꯔꯛꯄ ꯉꯝꯃꯔꯣꯏ꯫ ꯑꯗꯨꯕꯨ ꯂꯩꯀꯥꯏꯁꯤꯒꯤ ꯑꯣꯏꯅ ꯍꯧꯖꯤꯛ ꯑꯩꯈꯣꯏ ꯂꯝꯕꯤ ꯁꯦꯝꯕ ꯍꯧꯔꯛꯑꯦ ꯍꯥꯏꯔꯤ꯫ ꯂꯝꯕꯤ ꯁꯦꯝꯕ ꯍꯧꯔꯛꯄꯁꯤꯗ ꯏꯃꯥꯍꯣꯏꯒꯤ ꯄꯨꯛꯅꯤꯡꯗ ꯅꯨꯡꯉꯥꯏꯕ ꯑꯃ ꯐꯥꯎꯕꯤꯕ꯭ꯔꯥ? ꯀꯔꯤ ꯋꯥꯈꯜ ꯂꯩꯕꯤ? ꯁꯦꯝꯕꯨ ꯁꯦꯝꯃꯗꯤ ꯄꯨꯛꯅꯤꯡꯗ ꯀꯔꯤ ꯅꯨꯡꯉꯥꯏꯇꯅꯤ? ꯁꯦꯝꯃꯤꯕ ꯃꯤꯗꯣ ꯑꯩꯈꯣꯏꯗꯤ ꯊꯥꯒꯠꯇꯣꯔꯤꯕꯅꯤ꯫ ꯆꯦꯡ ꯀꯦꯔꯣꯁꯤꯟꯒ ꯌꯦꯟꯕꯗꯣ ꯆꯥꯡ ꯅꯥꯏꯅ ꯐꯪꯕꯤꯕ꯭ꯔꯥꯅ ꯍꯪꯒꯦ ꯇꯧꯕ꯫ ꯂꯝꯕꯤ ꯀꯦꯔꯣꯁꯤꯟꯒꯤꯗꯤ ꯁꯨꯡꯐꯪ ꯐꯪꯗ꯭ꯔꯦ꯫ ꯃꯟꯇ꯭ꯔꯤꯗꯁꯨ, MLA ꯑꯩꯈꯣꯏꯒꯤ ꯀꯟꯁꯔꯟꯁꯤꯗꯁꯨ ꯋꯥꯀꯠꯂꯦ꯫ ꯃꯁꯤꯗꯤ ꯇꯧꯗ꯭ꯔꯦ꯫ ꯑꯗꯣ ꯃꯁꯤꯗꯤ ꯃꯤ ꯑꯃꯠꯇꯒꯤ ꯅꯠꯇꯕꯅꯤꯅ ꯃꯌꯥꯝ ꯍꯧꯗ꯭ꯔꯒꯗꯤꯅꯦ ꯑꯩꯈꯣꯏ ꯀꯥꯟꯅꯕ ꯐꯪꯉꯣꯏꯗ꯫ ꯇꯨꯃꯤꯟ ꯇꯨꯃꯤꯟꯅ ꯑꯗꯨꯝ ꯂꯩꯕꯅꯅꯦ ꯂꯦꯝꯃꯦ꯫ ꯂꯩꯀꯥꯏꯒꯤ ꯋꯥꯀꯠ꯫ ꯑꯩꯈꯣꯏ ꯆꯥꯏꯊꯕꯤ ꯂꯩꯔꯛꯇꯒꯤ ꯆꯦꯟꯊꯔꯛꯂꯤꯕ ꯑꯩꯈꯣꯏ ꯅꯥꯂꯥꯅꯤ, ꯂꯝꯕꯤꯒꯤ ꯅꯥꯛ ꯌꯦꯠꯇ ꯂꯩꯔꯤꯕ ꯑꯩꯈꯣꯏ ꯈꯣꯡꯕꯥꯟ ꯍꯥꯏꯕ ꯇꯥꯔꯦ꯫ ꯑꯩꯈꯣꯏꯁꯦ ꯗ꯭ꯔꯦꯟ ꯁꯤꯁꯇꯦꯝꯗꯤ ꯁꯥꯕ ꯅꯠꯇꯦ, ꯑꯗꯨꯕꯨ ꯍꯥꯏꯇꯥꯔꯦ ꯑꯩꯈꯣꯏꯒꯤ ꯈꯣꯡꯕꯥꯟ ꯁꯤꯁꯇꯦꯝ, ꯑꯩꯈꯣꯏꯒꯤ ꯏꯔꯝ ꯅꯥꯂꯥꯁꯤꯗꯒꯤ ꯆꯦꯟꯊꯔꯛꯏꯕ ꯏꯁꯤꯡꯁꯤ ꯑꯩꯈꯣꯏ ꯀꯜꯚꯔꯠꯁꯦ ꯐꯥꯎꯔꯒ, ꯃꯁꯤ ꯐꯥꯎꯗꯣꯛꯑꯒ ꯑꯩꯈꯣꯏ ꯂꯝꯂꯣꯡ ꯁꯥꯏꯠꯂꯣꯝꯗ ꯆꯦꯟꯈꯤꯗꯣꯏꯅꯤ꯫ ꯑꯗꯨꯕꯨ ꯆꯦꯟꯈꯤꯒꯗꯕ ꯅꯥꯂꯥꯁꯤꯅ ꯍꯦꯟꯅ ꯄꯤꯛꯈ꯭ꯔꯦ꯫ ꯑꯩꯈꯣꯏꯒꯤ ꯂꯩꯀꯥꯏꯗꯒꯤ ꯆꯦꯟꯊꯔꯤꯕ ꯅꯥꯂꯥ ꯑꯅꯤꯁꯤꯅꯕꯨ ꯆꯥꯎꯔꯤ, ꯑꯗꯨꯒ ꯆꯦꯟꯈꯤꯒꯗꯕ ꯅꯥꯂꯥꯁꯤꯗꯤ ꯊꯦꯟꯁꯨ ꯌꯥꯝ ꯊꯦꯜꯂꯦ, ꯑꯗꯨꯒ ꯑꯣꯜꯃꯣꯁ ꯅꯥꯂꯥꯁꯦ ꯎꯗ꯭ꯔꯦ꯫ ꯃꯔꯝ ꯑꯗꯨꯅ ꯏꯁꯤꯡꯁꯦ ꯆꯦꯜꯂꯛꯑꯒ ꯆꯦꯟꯐꯝ ꯂꯩꯇꯕꯅꯤꯅ ꯑꯗꯨꯝ ꯂꯩꯀꯥꯏꯁꯤꯗ ꯏꯁꯤꯡ ꯊꯨꯝꯖꯤꯟꯕ, ꯁ꯭ꯋꯥꯏꯁꯤꯗ ꯃꯔꯨꯑꯣꯏꯅ ꯊꯨꯝꯖꯤꯟꯕ ꯍꯥꯏꯕꯁꯤ ꯀꯨꯠꯁꯨ ꯀꯨꯠꯄꯅꯤꯅ, ꯊꯨꯝꯖꯤꯟꯕ ꯍꯥꯏꯕꯁꯤꯃꯗꯤ ꯁꯣꯏꯗ꯭ꯔꯦ꯫ ꯃꯔꯝ ꯑꯗꯨꯅ ꯅꯥꯂꯥꯁꯤ ꯂꯝꯕꯤ ꯁꯦꯝꯗ꯭ꯔꯤꯉꯩꯁꯤꯗ ꯅꯠꯇ꯭ꯔꯒ ꯂꯝꯕꯤ ꯁꯦꯝꯃꯛꯏꯉꯩꯁꯤꯗ ꯄꯦꯔꯦꯂꯦꯜꯂꯤ ꯁꯦꯝꯍꯧꯕ ꯇꯥꯔꯒꯗꯤ ꯁ꯭ꯋꯥꯏ ꯃꯆꯤꯟꯁꯤꯗ ꯃꯔꯨꯑꯣꯏꯅ ꯅꯠꯇ꯭ꯔꯒ ꯂꯩꯀꯥꯏꯒꯤ ꯑꯇꯣꯞꯄ ꯑꯦꯔꯤꯌꯥꯁꯤꯡꯗ ꯏꯁꯤꯡ ꯆꯥꯎꯁꯤꯜꯂꯤꯕꯁꯤ ꯅꯣꯡ ꯍꯦꯛ ꯆꯨꯔꯛꯄꯗ ꯃꯗꯨ ꯈꯔ ꯃꯈꯩꯗꯤ ꯀꯣꯛꯀꯅꯤ, ꯁꯥꯐꯒꯅꯤ ꯍꯥꯏꯕ ꯂꯩꯀꯥꯏꯒꯤ ꯑꯄꯥꯝꯕꯅꯤ꯫ ꯃꯁꯤꯅꯤ ꯉꯁꯤꯒꯤ ꯂꯩꯀꯥꯏꯒꯤ ꯋꯥꯀꯠꯀꯤ ꯊꯧꯔꯝ꯫ ꯉꯁꯤꯒꯤ ꯑꯦꯄꯤꯁꯣꯗ ꯑꯁꯤ ꯀꯔꯝ ꯇꯧꯕꯤꯕꯒꯦ? ꯅꯠꯇ꯭ꯔꯒ ꯑꯗꯣꯝꯁꯨ ꯑꯗꯣꯝꯒꯤ ꯂꯩꯀꯥꯏꯁꯨ ꯂꯩꯀꯥꯏꯒꯤ ꯋꯥꯀꯠ ꯍꯥꯏꯔꯤꯕ ꯊꯧꯔꯝ ꯑꯁꯤꯗ ꯁꯔꯨꯛ ꯌꯥꯕꯤꯅꯤꯡꯕ ꯇꯥꯔꯒꯗꯤ ꯑꯩꯈꯣꯏꯗ ꯃꯦꯜ ꯊꯥꯕꯤꯔꯛꯄ ꯌꯥꯒꯅꯤ꯫ ꯑꯩꯈꯣꯏꯒꯤ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ ꯉꯁꯤꯒꯤ ꯑꯣꯏꯅꯗꯤ ꯂꯩꯀꯥꯏꯒꯤ ꯋꯥꯀꯠꯀꯤ ꯊꯧꯔꯝ ꯑꯁꯤ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤ ꯆꯌꯣꯜꯗ ꯑꯅꯧꯕ ꯑꯦꯄꯤꯁꯣꯗ ꯑꯃꯒ ꯂꯣꯏꯅꯅ ꯑꯅꯧꯕ ꯂꯩꯀꯥꯏ ꯑꯃ ꯄꯨꯗꯨꯅ ꯂꯥꯛꯆꯒꯦ꯫ Till then, keep watching Impact News, keep watching ꯂꯩꯀꯥꯏꯒꯤ ꯋꯥꯀꯠ꯫ ꯇꯥꯗꯕ ꯇꯥꯍꯧꯔꯣ, ꯎꯗꯕ ꯎꯍꯧꯔꯣ꯫ ꯆꯥꯎ꯫ ꯈꯥꯔꯤꯕ ꯑꯩꯈꯣꯏꯒꯤ ꯀꯔꯤ ꯍꯥꯏ? ꯈꯥꯔꯤꯕ ꯁꯝꯕꯜ꯫ ꯋꯥꯍꯩ ꯂꯤꯁꯤꯡ ꯀꯌꯥꯅ, ꯑꯩꯈꯣꯏꯒꯤ ꯋꯥꯍꯟꯊꯣꯛ, ꯋꯥꯍꯩ ꯂꯤꯁꯤꯡ ꯀꯌꯥꯅ ꯐꯣꯡꯗꯣꯛꯄ ꯉꯝꯗꯕ ꯋꯥꯐꯝ ꯑꯃ ꯅꯠꯇ꯭ꯔꯒ ꯋꯥꯐꯝ ꯈꯔ꯫ ꯁꯦꯝꯃꯁꯅꯨ, ꯐꯔꯦ, ꯀꯩꯗꯧꯔꯦ? ꯇꯨ, ꯏꯅꯝꯃꯅ ꯏꯕꯨꯡꯉꯣ꯫